ꯑꯍꯥꯟꯕꯃꯛꯇꯗ ꯅꯤꯉꯣꯜ ꯂꯩꯆꯜ ꯆꯦꯅꯦꯜꯅ ꯃꯌꯥꯝꯕꯨ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯁꯟ ꯍꯨꯔꯥꯟꯕꯤ꯫ ꯋꯥꯔꯤ ꯑꯁꯤꯕꯨ ꯏꯕꯤꯔꯛꯄꯅ ꯑꯊꯧꯕ ꯃꯩꯇꯩ꯫ ꯊꯥꯏꯅ ꯃꯃꯥꯡꯉꯩꯗ ꯁꯟꯒꯤ ꯀꯨꯝꯍꯩ ꯌꯥꯝꯅ ꯇꯧꯕ ꯂꯩꯕꯥꯛ ꯑꯃ ꯂꯩꯔꯝꯃꯤ꯫ ꯑꯗꯨꯒ ꯂꯩꯕꯥꯛ ꯑꯗꯨꯒꯤ ꯁꯦꯟꯃꯤꯠꯂꯣꯟꯁꯨ ꯁꯟꯒꯤ ꯀꯨꯝꯍꯩ ꯑꯗꯨꯗꯒꯤ ꯂꯥꯛꯂꯝꯃꯤ꯫ ꯅꯣꯡꯃ ꯂꯩꯕꯥꯛ ꯑꯗꯨꯒꯤ ꯅꯤꯡꯊꯧ ꯂꯨꯈꯣꯏꯒꯤ ꯀꯣꯅꯨꯡꯗ ꯃꯟꯇ꯭ꯔꯤꯁꯤꯡꯒꯤ ꯃꯤꯐꯝ ꯑꯃ ꯄꯥꯡꯊꯣꯛꯂꯝꯃꯤ꯫ ꯅꯤꯡꯊꯧ ꯂꯨꯈꯣꯏꯅ, "ꯇꯥꯕꯤꯌꯨ ꯃꯟꯇ꯭ꯔꯤꯁꯤꯡ, ꯑꯩꯈꯣꯏꯒꯤ ꯂꯩꯕꯥꯛ ꯑꯁꯤꯒꯤ ꯁꯦꯟꯃꯤꯠꯂꯣꯟꯗꯤ ꯁꯟꯒꯤ ꯀꯨꯝꯍꯩꯗꯒꯤ ꯂꯥꯛꯄꯅꯤꯗꯣ꯫ ꯑꯗꯨꯒ ꯁꯟꯒꯤ ꯀꯨꯝꯍꯩ ꯑꯁꯤꯁꯨ ꯑꯩꯈꯣꯏꯅꯗ ꯑꯗꯨꯝ ꯃꯥꯏ ꯄꯥꯛꯄꯅꯤꯗꯣ꯫ ꯑꯩꯈꯣꯏꯅ ꯃꯥꯏ ꯄꯥꯛꯂꯤꯕ ꯃꯈꯩ ꯑꯩꯈꯣꯏꯒꯤ ꯂꯩꯕꯥꯛꯀꯤ ꯁꯟꯁꯤꯡꯁꯤ ꯑꯇꯣꯞꯄ ꯂꯩꯕꯥꯛꯀꯤ ꯅꯤꯡꯊꯧꯁꯤꯡꯅ ꯂꯩꯒꯦ ꯍꯥꯏꯒꯗꯧꯔꯤꯕꯅꯤ꯫ ꯑꯗꯨꯕꯨ ꯃꯣꯏꯗ ꯁꯟꯗꯤ ꯌꯣꯟꯕꯗꯤ ꯌꯥꯗꯦ꯫ ꯃꯈꯣꯏꯗ ꯑꯩꯈꯣꯏꯒꯤ ꯁꯟꯒꯤ ꯆꯥꯔꯥ ꯑꯃꯠꯇ ꯄꯤꯊꯣꯛꯄ ꯌꯥꯗꯦ꯫ ꯍꯣꯏ, ꯃꯣꯏꯅ ꯃꯣꯏꯒꯤ ꯂꯩꯕꯥꯛꯁꯤꯡꯗ ꯁꯟ ꯋꯥꯏꯅꯕꯒꯤ ꯀꯨꯝꯍꯩ ꯄꯥꯡꯊꯣꯛꯁꯤ ꯍꯥꯏꯔꯛꯂꯕꯗꯤ ꯃꯗꯨ ꯑꯩꯈꯣꯏꯅ ꯑꯌꯥꯕ ꯄꯤꯁꯤ꯫ ꯑꯗꯨꯕꯨ ꯁꯟ ꯆꯥꯔꯥꯗꯤ ꯄꯤꯕ ꯌꯥꯗꯦ꯫ ꯁꯟ ꯋꯥꯏꯒꯦ ꯂꯥꯛꯄꯗꯤ ꯃꯍꯧꯁꯥꯗꯒꯤ ꯑꯗꯨꯝ ꯄꯤꯔꯤꯕꯗꯨꯅꯤ꯫" ꯃꯟꯇ꯭ꯔꯤ ꯑꯃꯅ, "ꯏꯅꯤꯡꯊꯧ, ꯋꯥꯐꯝ ꯑꯃꯈꯛ ꯃꯔꯛ ꯊꯠꯅ꯫ ꯁꯦꯔꯋꯥꯡ ꯍꯥꯏꯔꯤꯕ ꯂꯩꯕꯥꯛ ꯑꯗꯨꯒꯤ ꯅꯤꯡꯊꯧꯒꯤ ꯑꯔꯣꯟꯕ ꯄꯥꯎꯅꯤ ꯑꯩꯅ ꯃꯌꯥꯝꯗ ꯄꯥꯎꯗꯝꯖꯒꯗꯧꯔꯤꯕꯁꯤ꯫ ꯂꯩꯕꯥꯛ ꯑꯗꯨꯒꯤ ꯅꯤꯡꯊꯧꯅ ꯑꯩꯈꯣꯏꯒꯤ ꯀꯥꯎꯔꯦꯜ ꯁꯟꯒꯤ ꯆꯥꯔꯥ ꯂꯥꯕ ꯑꯃꯒ ꯑꯃꯣꯝ ꯑꯃꯒ ꯄꯤꯗꯕ ꯌꯥꯗꯦ ꯍꯥꯏꯔꯤ꯫ ꯀꯔꯤꯒꯨꯝꯕ ꯏꯅꯤꯡꯊꯧꯅ ꯃꯗꯨ ꯍꯦꯛ ꯄꯤꯕꯗ, ꯏꯅꯤꯡꯊꯧꯅ ꯂꯩꯕꯥꯛ ꯑꯗꯨꯗꯒꯤ ꯑꯄꯥꯝꯕ ꯄꯣꯠ ꯑꯃ ꯈꯨꯗꯣꯝꯕꯤꯅ ꯊꯤꯟꯕꯗ, ꯃꯈꯣꯏꯒꯤ ꯅꯤꯡꯊꯧꯅ ꯈꯨꯗꯛꯇ ꯏꯅꯤꯡꯊꯧꯅ ꯄꯥꯝꯕꯗꯣ ꯄꯤꯅꯤ ꯍꯥꯏꯅ ꯋꯥꯁꯛꯂꯤ꯫" "ꯃꯥꯒꯤ ꯋꯥꯁꯛꯇꯨ ꯈꯟꯊꯕ ꯋꯥꯠꯄ ꯋꯥꯁꯛꯅꯤ ꯃꯟꯇ꯭ꯔꯤ꯫ ꯑꯩꯅ ꯁꯟ ꯑꯅꯤꯗꯨ ꯄꯤꯔꯒ ꯃꯥꯒꯤ ꯂꯩꯕꯥꯛꯇꯣ ꯑꯩꯒꯤ ꯑꯣꯏꯔꯒꯦ ꯍꯥꯏꯔꯕꯗꯤ ꯃꯥ ꯄꯤꯕ ꯉꯝꯗꯧꯔꯤꯕ꯭ꯔꯥ ꯍꯥ?" ꯃꯟꯇ꯭ꯔꯤ ꯃꯌꯥꯝꯗꯨ ꯋꯥ ꯋꯥ ꯅꯣꯛꯏ꯫ ꯅꯤꯡꯊꯧꯅ, "ꯐꯥꯒꯤꯁꯨ ꯐꯥꯒꯤꯅꯤ꯫ ꯁꯦꯔꯋꯥꯡ ꯍꯥꯏꯔꯤꯕ ꯂꯩꯕꯥꯛ ꯑꯁꯤꯒꯤ ꯅꯤꯡꯊꯧ ꯑꯣꯏꯈꯤꯕ ꯃꯤꯑꯣꯏ ꯈꯨꯗꯤꯡꯃꯛ ꯑꯅꯝ ꯀꯟꯕ, ꯃꯣꯏꯅ ꯅꯤꯡꯈꯤꯕ, ꯄꯥꯝꯈꯤꯕ ꯄꯣꯠ ꯐꯪꯗ꯭ꯔꯤ ꯐꯥꯎꯕ ꯑꯅꯝ ꯀꯟꯕ ꯅꯤꯡꯊꯧ ꯉꯥꯛꯇ ꯑꯣꯏꯈꯤꯕꯅꯤ꯫ ꯃꯁꯥꯒꯤ ꯑꯣꯏꯖꯕ ꯐꯪꯗ꯭ꯔꯤ ꯐꯥꯎꯕ ꯊꯧꯅꯥ ꯃꯅꯤꯡ ꯍꯟꯗꯕ ꯅꯤꯡꯊꯧ ꯗꯥꯔꯥ ꯉꯥꯛꯇꯅꯤ꯫ ꯇꯝꯕ ꯉꯝꯗꯦ꯫ ꯁꯟ ꯄꯤꯌꯨ ꯌꯥꯗ꯭ꯔꯕꯗꯤ ꯂꯥꯟ ꯇꯧꯁꯤ ꯍꯦꯛꯇ ꯍꯥꯏꯔꯛꯀꯗꯣꯏꯅꯤ꯫ ꯑꯐꯕ ꯀꯣꯛ ꯅꯠꯇꯦ ꯅꯤꯡꯊꯧꯗꯣ꯫ ꯃꯥꯅ ꯏꯅꯤꯡꯊꯧꯕꯨ ꯌꯦꯛꯅꯕꯒꯨꯝ ꯈꯜꯂꯤꯕꯅꯤ ꯁꯟ ꯄꯤꯗꯕꯒꯤ꯫" ꯃꯟꯇ꯭ꯔꯤ ꯑꯃꯅ, "ꯏꯅꯤꯡꯊꯧ, ꯂꯥꯟ ꯇꯧꯁꯤ ꯍꯥꯏꯔꯛꯂꯒꯅ ꯂꯥꯟ ꯇꯧꯔꯒ ꯂꯣꯏꯔꯦ ꯀꯩꯅꯣ꯫ ꯑꯩꯈꯣꯏꯁꯨ ꯁꯤꯕ ꯀꯤꯕ ꯅꯠꯇꯦ꯫" "ꯁꯤꯕ ꯀꯤꯕ ꯅꯠꯇꯦ ꯃꯟꯇ꯭ꯔꯤ꯫ ꯂꯩꯕꯥꯛ ꯑꯃꯅ ꯃꯈꯧ ꯄꯣꯡꯕ ꯍꯥꯏꯕꯁꯤ ꯂꯥꯟꯃꯤ ꯑꯃꯗꯤ ꯈꯨꯠꯂꯥꯏ ꯃꯇꯤꯛ ꯆꯥꯔꯕꯅꯤ꯫ ꯑꯗꯨꯅ ꯆꯦꯛꯁꯤꯟꯕ ꯍꯧꯁꯤ꯫ ꯁꯟꯒꯤꯗꯃꯛ ꯂꯥꯟ ꯇꯧꯕ ꯀꯥꯏꯁꯦ ꯄꯨꯋꯥꯔꯤꯗ ꯅꯣꯛꯅꯒꯗꯧꯕ ꯃꯥꯜꯂꯤ꯫ ꯁꯟ ꯁꯦꯟꯅꯕ ꯄꯥꯔꯤꯗꯣ, ꯁꯟꯗꯣ ꯐꯖꯅ ꯁꯦꯟꯅꯧ ꯍꯥꯏꯌꯨ꯫ ꯃꯤꯀꯨꯞ ꯈꯨꯗꯤꯡ ꯁꯟ ꯃꯁꯤꯡ ꯊꯤꯍꯟꯒꯗꯕꯅꯤ꯫ ꯍꯧꯖꯤꯛ ꯃꯇꯝꯗ ꯑꯩꯈꯣꯏꯒꯤ ꯃꯤ ꯐꯥꯎꯕ ꯊꯥꯖꯕ ꯌꯥꯕ ꯅꯠꯇ꯭ꯔꯕꯅꯤ꯫ ꯑꯩꯈꯣꯏꯒꯤ ꯃꯤꯅ ꯑꯣꯏꯅ ꯁꯟ ꯄꯤꯊꯣꯛꯇꯨꯅ ꯂꯩꯔꯝꯕꯁꯨ ꯀꯅꯥꯅ ꯈꯪꯅꯤ? ꯃꯔꯝꯁꯤꯅ ꯏꯆꯥꯅꯨꯄꯥ ꯄꯥꯔꯤꯗꯣ ꯈꯨꯠꯂꯥꯏ ꯃꯇꯤꯛ ꯆꯥꯕ ꯄꯥꯏꯍꯜꯂꯨ꯫ ꯃꯤꯆꯝ ꯑꯣꯏꯁꯅꯨ, ꯑꯃ ꯑꯣꯏꯁꯅꯨ, ꯁꯟꯗꯤ ꯁꯦꯟꯅꯗꯕ ꯌꯥꯗꯦꯀꯣ ꯃꯌꯥꯝ꯫" ꯃꯟꯇ꯭ꯔꯤ ꯑꯍꯜ ꯑꯃꯅ, "ꯏꯅꯤꯡꯊꯧꯒꯤ ꯋꯥꯐꯝꯁꯤ ꯂꯨꯔꯤꯀꯣ꯫ ꯃꯌꯥꯝ, ꯀꯥꯎꯔꯦꯜ ꯁꯟꯁꯦ ꯆꯦꯛꯁꯤꯟꯅ ꯁꯦꯟꯅꯁꯤ꯫ ꯃꯁꯤꯒꯤ ꯆꯥꯔꯁꯤ ꯑꯇꯣꯞꯄ ꯂꯩꯕꯥꯛꯇ ꯍꯦꯛ ꯆꯠꯈꯤꯕꯗ ꯀꯥꯎꯔꯦꯜ ꯁꯟ ꯑꯩꯈꯣꯏꯒꯤ ꯅꯠꯇ꯭ꯔꯦ꯫" ꯁꯦꯔꯋꯥꯡ ꯂꯩꯕꯥꯛꯇꯅꯤ꯫ ꯁꯦꯔꯋꯥꯡ ꯂꯩꯕꯥꯛꯀꯤ ꯅꯤꯡꯊꯧ ꯌꯥꯏꯃꯗꯣ ꯃꯨꯛꯅꯥ ꯀꯨꯝꯍꯩ ꯌꯦꯡꯂꯤ꯫ ꯌꯥꯏꯃꯅ, "ꯅꯤꯡꯊꯧ ꯂꯨꯈꯣꯏꯒꯤ ꯑꯄꯥꯝꯕ ꯂꯩꯇꯦ, ꯁꯟꯁꯨ ꯄꯤꯅꯤꯡꯉꯥꯏ ꯂꯩꯇꯦ ꯍꯥꯏꯔꯛꯏ ꯍꯥꯏꯕ꯫ ꯑꯩꯅ ꯅꯨꯄꯤ ꯃꯁꯛ ꯐꯖꯕꯤ ꯑꯃ ꯗꯣꯛ ꯂꯥꯎꯅ ꯄꯤꯔꯕꯗꯤ ꯃꯥ ꯁꯟ ꯄꯤꯗꯕ ꯉꯝꯒꯗ꯭ꯔꯗ? ꯅꯨꯄꯤ ꯆꯣꯞꯇꯕ ꯅꯤꯡꯊꯧ ꯂꯩꯕ꯭ꯔꯣ? ꯃꯟꯇ꯭ꯔꯤ, ꯂꯩꯕꯥꯛ ꯑꯁꯤꯗꯒꯤ ꯃꯁꯛ ꯈ꯭ꯋꯥꯏꯒꯤ ꯐꯖꯕꯤ ꯅꯨꯄꯤ ꯑꯃ ꯀꯣꯅꯨꯡꯗ ꯄꯨꯔꯛꯎ꯫ ꯑꯗꯨꯒ ꯅꯨꯄꯤ ꯑꯗꯨ ꯅꯤꯡꯊꯧ ꯂꯨꯈꯣꯏꯒꯤ ꯂꯩꯕꯥꯛꯇ ꯂꯣꯏ ꯊꯥꯒꯦ, ꯁꯟ ꯂꯧꯍꯜꯂꯨꯒꯦ꯫" ꯃꯟꯇ꯭ꯔꯤ ꯀꯣꯟꯗꯨꯝꯅ, "ꯑꯗꯨꯗꯤ ꯏꯅꯤꯡꯊꯧ, ꯂꯩꯕꯥꯛꯁꯤꯗ ꯃꯁꯛ ꯈ꯭ꯋꯥꯏ ꯐꯖꯕꯤ ꯅꯨꯄꯤꯗꯤ ꯏꯅꯤꯡꯊꯧꯒꯤ ꯏꯆꯥꯅꯨꯄꯤ ꯔꯥꯖꯀꯨꯃꯥꯔꯤ ꯌꯥꯏꯔꯦꯝꯕꯤꯅꯤ꯫ ꯃꯥ ꯑꯣꯏꯅ ꯁꯟ ꯂꯧꯕ ꯊꯥꯔꯁꯤꯔꯥ? ꯅꯤꯡꯊꯧꯒꯤ ꯃꯆꯥꯅꯤꯀ ꯍꯥꯏꯔꯕꯗꯤ ꯄꯥꯝꯕꯁꯨ ꯌꯥꯏ, ꯋꯥꯁꯨ ꯍꯦꯛꯇꯣꯛꯄ ꯉꯝꯗꯧ ꯃꯥꯟꯗꯦ꯫" "ꯍꯦꯔꯥ ꯃꯟꯇ꯭ꯔꯤ, ꯏꯆꯥꯒ ꯁꯟꯒ ꯑꯣꯟꯅꯕ ꯍꯧꯅꯗꯦꯗ꯫ ꯃꯟꯇ꯭ꯔꯤꯒꯤ ꯋꯥꯗꯨ ꯃꯊꯣꯡ ꯆꯥꯗꯦ꯫" "ꯑꯗꯨꯗꯤ ꯀꯥꯎꯔꯦꯜ ꯁꯟ ꯆꯥꯔ ꯑꯅꯤꯗꯨꯗꯤ ꯀꯔꯝꯅ ꯂꯧꯒꯅꯤ ꯏꯅꯤꯡꯊꯧ?" "ꯀꯔꯤꯅꯣ ꯃꯟꯇ꯭ꯔꯤ, ꯑꯩꯅ ꯍꯧꯖꯤꯛꯇ ꯂꯩꯕꯥꯛꯁꯤꯗ ꯃꯁꯛ ꯈ꯭ꯋꯥꯏ ꯐꯖꯕꯤ ꯅꯨꯄꯤ ꯑꯃ ꯀꯣꯅꯨꯡꯗ ꯄꯨꯔꯛꯎ ꯍꯥꯏꯈꯤꯗꯕ꯭ꯔꯣ? ꯑꯩ ꯂꯥꯂꯣꯡ ꯌꯥꯠꯀꯦ꯫" ꯅꯤꯡꯊꯧ ꯌꯥꯏꯃꯒꯤ ꯀꯣꯅꯨꯡꯗꯅꯤ꯫ "ꯑꯩꯗꯤ ꯀꯥꯎꯔꯦꯜ ꯁꯟ ꯆꯥꯔ ꯑꯅꯤ ꯅꯤꯡꯊꯧ ꯂꯨꯈꯣꯏꯗꯒꯤ ꯂꯧꯗꯕ ꯁꯨꯡꯌꯥ ꯌꯥꯗꯦ꯫ ꯃꯔꯝꯁꯤꯅꯅꯤ ꯃꯟꯇ꯭ꯔꯤ ꯃꯌꯥꯝ ꯑꯩꯅ ꯃꯤꯐꯝ ꯀꯧꯔꯤꯕꯁꯤ꯫" ꯃꯟꯇ꯭ꯔꯤ ꯑꯃꯅ, "ꯏꯅꯤꯡꯊꯧ, ꯅꯤꯡꯊꯧ ꯂꯨꯈꯣꯏꯒꯤ ꯀꯧꯔꯦꯜ ꯁꯟ ꯃꯌꯥꯝ ꯁꯦꯟꯅꯔꯤꯕ ꯅꯨꯄꯥ ꯅꯍꯥꯗꯨ ꯄꯥꯔꯤ ꯀꯧꯕꯅꯤ꯫ ꯑꯗꯨꯒ ꯅꯨꯄꯥ ꯃꯆꯥꯗꯨ ꯑꯔꯥꯏꯕ ꯅꯍꯥꯁꯨ ꯅꯠꯇꯦ, ꯃꯥꯒꯤ ꯂꯧꯁꯤꯡ ꯄꯨꯀꯩꯅꯅꯤ ꯍꯥꯏ ꯉꯁꯤ ꯂꯩꯕꯥꯛ ꯑꯗꯨꯒꯤ ꯅꯤꯡꯊꯧꯅ ꯏꯅꯥꯛ ꯈꯨꯜꯂꯤꯕꯁꯦ꯫ ꯃꯟꯇ꯭ꯔꯤ ꯑꯣꯏꯌꯣꯁꯨ ꯌꯥꯗꯦ ꯍꯥꯏ, ꯁꯦꯅꯥꯄꯇꯤ ꯑꯣꯏꯌꯣꯁꯨ ꯌꯥꯗꯦ ꯍꯥꯏ꯫ ꯃꯥꯒꯤꯗꯤ ꯀꯧꯔꯦꯜ ꯁꯟꯁꯤꯡꯗꯨ ꯁꯦꯟꯅꯕ ꯈꯛꯇ ꯑꯗꯨꯝ ꯑꯣꯏꯖꯒꯦ ꯍꯥꯏꯅ ꯍꯥꯏ꯫ ꯌꯥꯝꯅ ꯁꯤꯡꯕ ꯑꯉꯥꯡꯅꯤꯅꯦ ꯑꯗꯨꯗꯤ꯫ ꯃꯥꯒꯤꯗꯣ ꯅꯤꯡꯊꯧ ꯈꯨꯕꯝ ꯂꯨꯝꯕ ꯑꯣꯏꯔꯝꯕꯁꯨ ꯌꯥꯏ꯫ ꯅꯤꯡꯊꯧ ꯂꯨꯈꯣꯏꯒꯤ ꯃꯍꯨꯠ ꯅꯍꯥꯗꯨꯅ ꯅꯤꯡꯊꯧ ꯁꯣꯏꯗꯅ ꯑꯣꯏꯒꯅꯤ ꯍꯥꯏꯕꯁꯦ ꯑꯩꯒꯤ ꯊꯥꯖꯕꯅꯤ꯫ ꯃꯁꯤꯒꯤ ꯋꯥꯁꯤ ꯇꯣꯛꯑꯒ, ꯃꯁꯛ ꯌꯥꯝꯅ ꯐꯖꯕꯤ ꯅꯨꯄꯤ ꯑꯃ ꯅꯤꯡꯊꯧ ꯂꯨꯈꯣꯏꯒꯤ ꯃꯅꯥꯛꯇ ꯊꯥꯔꯒ ꯁꯟ ꯑꯃꯣꯝ ꯑꯃꯒ ꯂꯥꯕ ꯑꯃꯒ ꯄꯤꯅꯕ ꯍꯥꯏꯍꯟꯁꯤ꯫ ꯑꯩꯗꯤ ꯁꯟꯗꯣ ꯆꯥꯔꯥ ꯂꯧꯗꯕ ꯁꯨꯡꯌꯥ ꯌꯥꯗꯕꯅꯤ꯫ ꯀꯔꯤꯒꯨꯝꯕ ꯑꯩꯅ ꯁꯟ ꯆꯥꯔꯥꯗꯣ ꯍꯦꯛ ꯐꯪꯕꯒ, ꯆꯍꯤ 2ꯒꯤ ꯃꯅꯨꯡꯗ ꯀꯧꯔꯦꯜ ꯁꯟꯒꯤ ꯀꯨꯝꯍꯩ ꯑꯩꯒꯤ ꯂꯩꯕꯥꯛꯇ ꯆꯥꯎꯅ ꯇꯧꯒꯅꯤ꯫ ꯑꯗꯨꯒ ꯀꯨꯝꯍꯩꯒꯤ ꯃꯅꯥꯁꯨ ꯑꯩꯅ ꯂꯧꯒꯅꯤ꯫ ꯀꯧꯔꯦꯜ ꯁꯟꯗꯒꯤ ꯂꯥꯛꯄ ꯁꯦꯟꯃꯤꯠꯂꯣꯟ ꯑꯩꯅ ꯑꯃꯨꯛ ꯑꯣꯏꯔꯒꯅꯤ꯫ ꯃꯟꯇ꯭ꯔꯤ ꯑꯃꯅ, "ꯏꯅꯤꯡꯊꯧ, ꯃꯗꯨ ꯈꯔ ꯋꯥꯅ ꯊꯣꯛꯀꯅꯤ꯫ ꯅꯨꯄꯤ ꯃꯆꯥ ꯑꯃꯒꯤ ꯃꯣꯏꯊꯦꯝꯒ ꯆꯪꯒꯗꯧꯕ ꯅꯍꯥ ꯅꯠꯇꯦ ꯁꯟ ꯁꯦꯟꯅꯔꯤꯕ ꯅꯍꯥ ꯄꯥꯔꯤꯗꯣ꯫ ꯁꯤꯡꯈ꯭ꯔꯕ ꯅꯍꯥꯅꯤ꯫ ꯃꯥꯒꯤ ꯃꯄꯥꯜꯅꯅꯤ ꯉꯁꯤ ꯅꯤꯡꯊꯧ ꯂꯨꯈꯣꯏꯅ ꯃꯔꯦꯛ ꯃꯍꯥꯎ ꯊꯣꯛꯅ ꯍꯤꯡꯕ ꯉꯝꯂꯤꯕꯁꯦ꯫ ꯑꯗꯨ ꯑꯣꯏꯔꯒꯅ ꯃꯣꯏ ꯑꯅꯤꯗꯣ ꯈꯠꯅꯍꯜꯂꯁꯤꯔꯣ ꯍꯥ ꯃꯌꯥꯝ? ꯅꯨꯄꯤꯅ ꯉꯝꯗꯕ ꯀꯔꯤ ꯂꯩꯒꯦ? ꯃꯁꯛ ꯃꯇꯧ ꯐꯖꯕꯤ ꯅꯨꯄꯤꯗꯨꯅ ꯃꯣꯏ ꯑꯅꯤ ꯌꯦꯛꯅꯕ ꯑꯣꯏꯍꯟꯒꯗꯧꯔꯤꯕꯅꯤ꯫" ꯇꯥꯟꯖꯥꯗꯨꯗ ꯅꯤꯡꯊꯧ ꯌꯥꯏꯃꯒꯤ ꯃꯆꯥꯅꯨꯄꯤ ꯔꯥꯖꯀꯨꯃꯥꯔꯤ ꯌꯥꯏꯔꯦꯝꯕꯤ ꯊꯣꯛꯂꯛꯏ꯫ ꯃꯌꯥꯝꯗ ꯌꯥꯏꯔꯦꯝꯕꯤꯒꯤ ꯃꯁꯛ ꯎꯕꯗ ꯃꯇꯤꯟ ꯀꯨꯠ ꯀꯨꯠ ꯌꯣꯟꯅꯩ꯫ ꯔꯥꯖꯀꯨꯃꯥꯔꯤ ꯌꯥꯏꯔꯦꯝꯕꯤꯅ, "ꯄꯥꯕꯨꯡ, ꯑꯩꯅ ꯄꯥꯝꯕ ꯁꯟꯗꯣ ꯍꯧꯖꯤꯛ ꯐꯥꯎꯕ ꯄꯨꯔꯛꯇ꯭ꯔꯤꯕ꯭ꯔꯥ?" "ꯄꯨꯔꯛꯂꯗꯕꯅꯤ꯫ ꯃꯗꯨꯒꯤꯅꯤ ꯃꯟꯇ꯭ꯔꯤ ꯃꯌꯥꯝ ꯋꯥꯇꯥꯅꯔꯝꯂꯤꯕꯁꯦ꯫" ꯃꯟꯇ꯭ꯔꯤ ꯑꯃꯅ, "ꯏꯕꯦꯝꯃ, ꯅꯪꯒꯤ ꯁꯟꯗꯣ ꯂꯧꯕ ꯍꯥꯏꯕꯁꯤ ꯑꯔꯥꯏꯕ ꯑꯣꯏꯔꯣꯏꯗꯧꯔꯤ꯫ ꯃꯗꯨꯒꯤꯅꯤ ꯅꯄꯥꯒ ꯀꯔꯤ ꯇꯧꯔꯒ ꯀꯧꯔꯦꯜ ꯁꯟ ꯆꯥꯔ ꯑꯅꯤꯗꯨ ꯂꯧꯁꯤꯒꯦ ꯍꯥꯏꯅ ꯈꯟꯅꯔꯤꯕꯁꯦ꯫" ꯃꯟꯇ꯭ꯔꯤ ꯑꯃꯅ, "ꯏꯅꯤꯡꯊꯧꯅ ꯉꯁꯥꯏ ꯋꯥ ꯑꯃ ꯍꯥꯏꯕꯗꯨ ꯌꯥꯏꯅꯦ꯫" "ꯀꯔꯝꯕ ꯋꯥꯐꯝꯅꯣꯅꯦ ꯃꯟꯇ꯭ꯔꯤ?" "ꯏꯅꯤꯡꯊꯧ, ꯅꯨꯄꯤ ꯃꯁꯛ ꯐꯖꯕꯤ ꯑꯃ ꯊꯥꯖꯤꯜꯂꯒ ꯁꯟ ꯁꯦꯟꯅꯕ ꯄꯥꯔꯤꯒ ꯅꯤꯡꯊꯧ ꯂꯨꯈꯣꯏꯒ ꯈꯠꯅꯍꯟꯕ ꯍꯥꯏꯕꯗꯣ꯫" ꯔꯥꯖꯀꯨꯃꯥꯔꯤ ꯌꯥꯏꯔꯦꯝꯕꯤꯅ, "ꯑꯩ ꯆꯠꯀꯦ꯫ ꯑꯩ ꯇꯧꯒꯦ ꯄꯥꯕꯨꯡ꯫ ꯁꯟꯗꯣ ꯑꯩ ꯄꯨꯔꯛꯀꯦ꯫ ꯁꯟ ꯁꯦꯟꯅꯕ ꯄꯥꯔꯤꯗꯣ ꯈꯥꯕꯩ ꯈꯔ ꯁꯥꯒꯦ꯫ ꯅꯤꯡꯊꯧ ꯃꯀꯣꯛ ꯆꯥꯏꯍꯟꯒꯦ꯫ ꯃꯣꯏ ꯑꯅꯤ ꯐꯨꯗꯠꯍꯟꯒꯦ ꯑꯩꯅ꯫" ꯃꯟꯇ꯭ꯔꯤ ꯑꯃ ꯃꯇꯣꯝꯇ, ꯄꯥ ꯌꯥꯔꯣꯏꯗ ꯏꯕꯦꯝꯃ, ꯁꯤꯡꯕꯗ ꯃꯄꯥ ꯂꯩꯇꯕ ꯀꯥꯎꯔꯦꯜ ꯁꯟ ꯁꯦꯟꯅꯕ ꯄꯥꯔꯤꯅꯤ꯫ ꯅꯤꯡꯊꯧꯗꯨꯁꯨ ꯈꯗ꯭ꯔꯛ ꯃꯄꯤꯅꯤ꯫ ꯃꯣꯏꯅ ꯑꯣꯏꯅ ꯁꯥꯟꯅꯔꯒ ꯊꯥꯗꯣꯔꯛꯀꯅꯤ꯫ ꯅꯔꯥꯏꯕꯛ ꯊꯤꯔꯒꯅ ꯅꯤꯡꯊꯧꯒꯤ ꯃꯇꯨ ꯑꯣꯏꯈꯤꯕ ꯑꯃ ꯁꯣꯏꯗ꯭ꯔꯕꯅꯤꯅ꯫" ꯑꯌꯨꯛ ꯑꯃ ꯅꯤꯡꯊꯧ ꯂꯨꯈꯣꯏꯗꯨ ꯄꯥꯔꯤꯒꯤ ꯃꯅꯥꯛꯇ ꯃꯇꯣꯝꯇ ꯂꯥꯛꯏ꯫ ꯄꯥꯔꯤꯗꯨ ꯁꯟ ꯋꯥꯏꯅꯕꯗ ꯈ꯭ꯋꯥꯏꯗꯒꯤ ꯍꯩꯕ, ꯂꯧꯁꯤꯡ ꯂꯩꯕ, ꯃꯃꯤꯡꯁꯨ ꯀꯥꯎꯔꯦꯜ ꯊꯣꯟꯕ ꯃꯥꯒꯤ ꯁꯟ ꯂꯥꯕꯗꯨꯒ ꯃꯨꯛꯅꯥ ꯀꯟꯅ ꯇꯧꯔꯤ꯫ ꯑꯗꯨꯒ ꯄꯥꯔꯤꯅ ꯏꯁꯤꯡꯁꯨ ꯑꯃꯨꯛ ꯑꯃꯨꯛ ꯄꯤꯊꯛꯂꯤ꯫ ꯅꯤꯡꯊꯧ ꯂꯨꯈꯣꯏꯅ, "ꯏꯕꯨꯡꯉꯣ ꯄꯥꯔꯤ, ꯅꯤꯡꯊꯧ ꯌꯥꯏꯃꯒꯤ ꯃꯆꯥꯅꯨꯄꯤ ꯔꯥꯖꯀꯨꯃꯥꯔꯤ ꯌꯥꯏꯔꯦꯝꯕꯤꯗꯨ ꯁꯤꯗ ꯁꯟ ꯌꯦꯡꯕ ꯂꯥꯛꯀꯅꯤ ꯍꯥꯏꯔꯤꯅꯦ꯫ ꯑꯅꯝ ꯑꯣꯟꯊꯣꯛꯅ ꯀꯟꯈ꯭ꯔꯦꯗ ꯃꯣꯏ ꯃꯄꯥ ꯃꯆꯥꯁꯦ꯫" "ꯑꯗꯨ ꯑꯣꯏꯔꯒꯅ ꯏꯅꯤꯡꯊꯧ, ꯑꯩꯈꯣꯏꯁꯨ ꯑꯅꯝ ꯀꯜꯂꯒ ꯂꯣꯏꯔꯦꯗꯅ꯫" "ꯍꯣꯏꯅꯦ, ꯅꯪꯅ ꯍꯥꯏꯗꯨ ꯆꯨꯝꯃꯤꯅꯦ꯫ ꯑꯗ ꯃꯆꯥꯅꯨꯄꯤꯗꯣ ꯃꯁꯛ ꯌꯥꯝ ꯐꯖꯩ ꯍꯥꯏꯔꯤꯅꯦ꯫ ꯑꯗꯨ ꯑꯣꯏꯔꯒꯅ ꯏꯅꯤꯡꯊꯧꯅ ꯀꯣꯛ ꯂꯧꯁꯤꯜꯂꯣ ꯀꯩꯗꯧꯕꯒꯦ?" "ꯃꯆꯥꯅꯨꯄꯤꯗꯣ ꯂꯧꯔꯕꯗꯤ ꯁꯟ ꯄꯤꯌꯨ ꯍꯥꯏꯔꯛꯀꯅꯤꯅꯦ ꯑꯗꯨꯁꯨ ꯄꯥꯔꯤ꯫ ꯑꯗꯨ ꯑꯣꯏꯔꯒꯅ ꯃꯟꯇ꯭ꯔꯤ ꯇꯣꯝꯕꯒꯤ ꯁꯟ ꯈꯔ ꯂꯩꯔꯤꯕꯗꯨꯗꯒꯤ ꯑꯃꯣꯝ ꯑꯃꯒ ꯂꯥꯕ ꯑꯃꯒ ꯍꯦꯛ ꯄꯤꯈ꯭ꯔꯣ ꯏꯅꯤꯡꯊꯧꯅ꯫" "ꯑꯁ, ꯑꯗꯨꯁꯨ ꯌꯥꯔꯣꯏꯅꯦ ꯄꯥꯔꯤ꯫ ꯑꯩꯈꯣꯏ ꯀꯥꯎꯔꯦꯜ ꯁꯟꯒ ꯃꯣꯏꯒꯤ ꯁꯟꯒꯗꯤ ꯃꯁꯛ ꯌꯥꯝꯅ ꯈꯦꯠꯅꯩꯅꯦ꯫ ꯀꯥꯏꯗꯩ ꯌꯦꯡꯉꯨ, ꯀꯥꯎꯔꯦꯜ ꯁꯟꯁꯤꯗꯤ ꯅꯪꯒ ꯋꯥꯡꯕꯕꯨ ꯃꯥꯟꯅꯔꯤ꯫ ꯑꯗꯨꯒ ꯃꯣꯏꯅ ꯂꯣꯏꯔꯤꯕ ꯁꯟꯁꯤꯡꯁꯤꯗꯤ ꯍꯥꯃꯦꯡ ꯃꯥꯟꯕ ꯉꯥꯛꯇ꯫" "ꯏꯅꯤꯡꯊꯧꯅ ꯔꯥꯖꯀꯨꯃꯥꯔꯤ ꯄꯥꯝꯃꯕꯗꯤ ꯏꯅꯤꯡꯊꯧꯅ ꯉꯝꯒꯗꯕ ꯑꯃ ꯇꯧꯕꯤꯔꯣ꯫ ꯑꯩꯒꯤ ꯁꯟ ꯆꯥꯔꯗꯤ ꯄꯤꯕ ꯌꯥꯔꯣꯏ꯫ ꯑꯩ ꯁꯟꯁꯦ ꯏꯔꯨ ꯑꯃꯨꯛꯇ ꯂꯨꯖꯕꯤꯒꯦ ꯏꯅꯤꯡꯊꯧ꯫" "ꯍꯣꯏꯅꯦ, ꯅꯪ ꯁꯟꯗꯣ ꯏꯔꯨ ꯑꯗꯨꯝ ꯂꯨꯅꯦ꯫ ꯑꯩꯁꯨ ꯋꯥ ꯑꯗꯨꯝ ꯉꯥꯡꯒꯦꯅꯦ꯫ ꯀꯗꯥꯏ? ꯑꯩ ꯏꯁꯤꯡꯗꯣ ꯍꯣꯜꯂꯛꯀꯦ꯫ ꯏꯁꯤꯡ ꯀꯣꯟꯗꯣ ꯑꯩꯉꯣꯟꯗ ꯄꯤꯔꯛꯑꯣ꯫" "ꯏꯅꯤꯡꯊꯧ, ꯃꯤꯅ ꯎꯔꯒ ꯐꯖꯕ ꯅꯠꯇꯦ꯫ ꯅꯤꯡꯊꯧ ꯑꯃ ꯑꯣꯏꯅ ꯐꯥꯟꯁꯥꯡꯁꯤꯗ ꯂꯦꯝꯅ ꯉꯥꯏꯍꯥꯛꯇ ꯐꯝꯕꯤꯌꯨ꯫" "ꯏꯕꯣ, ꯅꯤꯡꯊꯧꯕꯗꯤ ꯅꯪꯅ ꯑꯣꯏꯍꯧꯔꯗꯕꯗꯨꯕꯣ꯫ ꯑꯩꯅ ꯂꯦꯡꯕ ꯀꯥꯡꯕ ꯍꯦꯛ ꯉꯝꯂꯛꯇꯕꯗ ꯅꯁꯥꯅ ꯈꯪꯅ ꯑꯩꯒꯤ ꯀꯣꯛꯇ ꯎꯞꯄꯤꯕ ꯅꯤꯡꯊꯧ ꯂꯨꯍꯨꯞꯁꯦ ꯂꯧꯊꯣꯛꯎ, ꯑꯗꯨꯒ ꯅꯀꯣꯛꯇ ꯎꯞꯁꯤꯜꯂꯨ꯫" "ꯏꯅꯤꯡꯊꯧ, ꯃꯤꯅ ꯃꯤꯅ ꯉꯝꯕ ꯊꯥꯛꯇ ꯍꯣꯠꯅꯕ ꯑꯃꯗꯤ ꯊꯧꯅꯥ ꯐꯕ ꯑꯗꯨꯅ ꯃꯤꯌꯥꯝꯅ ꯑꯩꯕꯨ ꯏꯀꯥꯏ ꯈꯨꯝꯅꯒꯗꯕꯅꯤ꯫ ꯑꯩꯅ ꯅꯤꯡꯊꯧ ꯑꯣꯏꯔꯒ ꯅꯤꯡꯊꯧ ꯑꯣꯏꯕꯒꯤ ꯏꯇꯤꯛ ꯏꯄꯥ ꯆꯥꯔꯝꯗ꯭ꯔꯕꯗꯤ ꯑꯩꯁꯦ, ꯑꯩꯅ ꯅꯤꯡꯊꯧꯃꯛ ꯑꯣꯏꯗ꯭ꯔꯒꯁꯨ ꯑꯩꯒꯤ ꯇꯣꯈꯥꯏ ꯏꯇꯤꯛ ꯏꯌꯥꯏ ꯂꯩꯖꯔꯒꯗꯤ ꯅꯤꯡꯊꯧꯗꯒꯤꯁꯨ ꯍꯦꯟꯅ ꯃꯒꯨꯟ ꯂꯩꯒꯗꯣꯏꯅꯤ꯫ ꯑꯩ ꯅꯤꯡꯊꯧ ꯀꯩꯁꯨ ꯑꯣꯏꯅꯤꯡꯕ ꯐꯥꯎꯗꯦ꯫" "ꯆꯨꯝꯃꯤ ꯅꯪꯅ ꯍꯥꯏꯔꯤꯗꯣ꯫ ꯑꯗꯨꯕꯨ ꯃꯤꯆꯝ ꯑꯃꯒ ꯅꯤꯡꯊꯧ ꯑꯃꯒ ꯃꯇꯤꯛ ꯃꯌꯥꯏ ꯂꯩꯕ ꯍꯥꯏꯕꯁꯦ ꯅꯤꯡꯊꯧꯅ ꯃꯇꯝ ꯄꯨꯝꯕꯗ ꯑꯗꯨꯝ ꯍꯦꯜꯂꯛꯀꯅꯤ꯫ ꯅꯤꯡꯊꯧ ꯈꯨꯕꯝꯒꯤ ꯃꯇꯤꯛ ꯃꯌꯥꯏ ꯇꯣꯈꯥꯏ꯫ ꯏꯅꯤꯡꯊꯧ, ꯉꯁꯤ ꯁꯟ ꯑꯅꯤ ꯃꯆꯥ ꯄꯣꯛꯀꯅꯤ꯫ ꯁꯟ ꯁꯦꯟꯅꯕ ꯍꯩꯕ ꯃꯤ ꯑꯃ ꯊꯥꯕꯤꯔꯛꯎ꯫" "ꯑꯣꯟꯊꯣꯛꯄꯅꯤꯗ ꯄꯥꯔꯤ, ꯅꯪꯒꯤ ꯋꯥ ꯇꯥꯅꯤꯡꯗ꯭ꯔꯒ ꯑꯗꯨꯃꯥꯏꯅ ꯍꯦꯛꯇ ꯊꯩꯗꯣꯛꯄꯁꯤ ꯇꯧꯅꯨꯅꯦ ꯏꯕꯣ꯫ ꯑꯩ ꯁꯥꯎꯒꯦ ꯇꯧꯏꯅꯦ꯫ ꯀꯗꯥꯏ? ꯁꯟ ꯄꯣꯛꯇꯧꯕ ꯁꯟ ꯑꯃꯣꯝ ꯑꯅꯤꯗꯤ ꯀꯗꯥꯏ?" "ꯏꯅꯤꯡꯊꯧ, ꯁꯟꯊꯤ ꯁꯟꯌꯨꯡ ꯃꯔꯛꯇ ꯆꯪꯕꯤꯔꯨꯔꯒꯅꯨ ꯑꯃꯨꯛ꯫ ꯑꯥꯗ ꯂꯥꯟꯃꯤ 10ꯃꯨꯛ ꯁꯒꯣꯜ ꯊꯧꯖꯤꯜꯂꯛꯂꯤꯕꯁꯤꯅ ꯅꯤꯡꯊꯧ ꯌꯥꯏꯃꯒꯤ ꯃꯆꯥꯅꯨꯄꯤ ꯂꯥꯛꯂꯝꯒꯅꯤ ꯁꯣꯏꯗꯅ꯫" "ꯏ, ꯅꯪꯗꯤ ꯀꯔꯝꯅ ꯈꯪꯂꯤꯕ?" "ꯌꯦꯡꯕꯤꯌꯨ ꯏꯅꯤꯡꯊꯧ, ꯂꯥꯟꯃꯤꯁꯤꯡꯁꯤꯒꯤ ꯃꯥꯏꯊꯣꯡꯁꯤꯡꯁꯤ꯫ ꯂꯥꯟꯒꯤ ꯄꯥꯎ ꯄꯨꯔꯛꯄꯗ ꯑꯁꯨꯃꯥꯏꯅ ꯀꯅꯥꯝꯇ ꯅꯣꯛꯂꯒ ꯂꯥꯛꯂꯣꯏ꯫ ꯅꯨꯄꯥ ꯑꯃꯠꯇ ꯃꯁꯛ ꯐꯖꯕ ꯅꯨꯄꯤ ꯎꯕ ꯌꯥꯔꯣꯏ꯫ ꯃꯥꯏꯊꯣꯡ ꯃꯀꯥ ꯂꯥꯝꯒꯅꯤ꯫ ꯃꯁꯤꯒꯤꯅꯤ ꯃꯣꯏ 10ꯁꯤꯅ ꯅꯣꯛꯐꯦꯠ ꯅꯣꯛꯐꯦꯠ ꯇꯧꯅ ꯏꯅꯤꯡꯊꯧꯒꯤ ꯃꯅꯥꯛ ꯇꯝꯅ ꯁꯒꯣꯜ ꯊꯧꯖꯤꯜꯂꯛꯂꯤꯕꯁꯦ꯫ ꯅꯪꯅ ꯍꯥꯏꯔꯤꯕꯗꯨ ꯑꯣꯏꯔꯝꯗ꯭ꯔꯕꯗꯤ ꯀꯝꯗꯧꯕ ꯑꯗꯨꯗꯤ ꯍꯥ?" ꯂꯥꯟꯃꯤ ꯑꯃ ꯅꯣꯛꯐꯦꯠ ꯇꯧꯅ ꯆꯪꯂꯛꯏ꯫ "ꯏꯅꯤꯡꯊꯧ, ꯀꯣꯅꯨꯡꯗ ꯃꯁꯛ ꯃꯇꯧ ꯌꯥꯝꯅ ꯐꯖꯕꯤ ꯔꯥꯖꯀꯨꯃꯥꯔꯤ ꯑꯃ ꯂꯥꯛꯍꯧꯏ꯫ ꯃꯃꯤꯡꯅ ꯌꯥꯏꯔꯦꯝꯕꯤ ꯀꯧꯏ ꯍꯥꯏ꯫ ꯁꯦꯔꯧꯋꯥꯡ ꯂꯩꯕꯥꯛꯀꯤ ꯅꯤꯡꯊꯧ ꯌꯥꯏꯃꯒꯤ ꯃꯆꯥꯅꯨꯄꯤꯅꯤ ꯍꯥꯏ꯫" ꯅꯤꯡꯊꯧ ꯂꯨꯈꯣꯏꯗꯨ ꯄꯥꯔꯤꯗ ꯍꯥꯏꯐꯦꯠ ꯌꯦꯡꯂꯒ ꯈꯧꯗꯦꯝꯃꯤ꯫ "ꯄꯥꯔꯤ, ꯅꯪ ꯂꯩꯍꯧꯈꯤꯗꯣꯏꯔꯥ? ꯑꯩ ꯍꯜꯂꯝꯃꯣꯔꯥ?" "ꯏꯅꯤꯡꯊꯧ, ꯏꯅꯤꯡꯊꯧ ꯎꯅꯕ ꯂꯥꯛꯄꯅꯤ꯫ ꯏꯅꯤꯡꯊꯧ ꯑꯣꯏꯅ ꯀꯣꯅꯨꯡꯗ ꯂꯦꯡꯕꯤꯔꯣ꯫" "ꯍꯣꯏ, ꯍꯣꯏ, ꯐꯔꯦ, ꯐꯔꯦ꯫ ꯅꯪꯁꯨ ꯂꯥꯛꯄ ꯌꯥꯔꯗꯤ ꯂꯥꯛꯎꯀꯣ꯫" "ꯍꯣꯏ, ꯏꯅꯤꯡꯊꯧ꯫ ꯏꯅꯤꯡꯊꯧ ꯍꯥꯟꯅ ꯂꯦꯡꯕꯤꯔꯝꯃꯣ, ꯅꯅꯥꯏ ꯂꯥꯛꯆꯔꯒꯦ꯫" ꯅꯤꯡꯊꯧ ꯀꯣꯅꯨꯡꯗꯅꯤ꯫ ꯅꯤꯡꯊꯧ ꯂꯨꯈꯣꯏꯗꯨ ꯔꯥꯖꯀꯨꯃꯥꯔꯤ ꯌꯥꯏꯔꯦꯝꯕꯤꯒꯤ ꯃꯁꯛꯇ ꯉꯥꯎꯔꯤ꯫ "ꯃꯁꯛꯁꯤꯗꯤ ꯑꯣꯟꯊꯣꯛꯅ ꯐꯖꯈ꯭ꯔꯦꯗ꯫ ꯃꯁꯤꯗꯤ ꯄꯥꯔꯤ ꯎꯍꯟꯕ ꯌꯥꯗꯦ꯫ ꯄꯥꯔꯤ ꯍꯦꯛ ꯎꯕꯗ ꯑꯩꯒꯤ ꯊꯧꯔꯥꯡ ꯂꯣꯏꯅ ꯀꯥꯏꯕ ꯇꯥꯔꯦ꯫ ꯌꯥꯏꯃꯒꯤ ꯃꯆꯥꯅꯨꯄꯤꯁꯤ ꯑꯩꯅ ꯂꯧꯁꯤꯜꯂꯒ ꯏꯆꯥꯅꯨꯄꯤ ꯆꯅꯨꯇꯣꯟꯅ ꯄꯥꯔꯤꯗ ꯍꯦꯛꯇ ꯄꯤꯁꯤꯜꯂꯒꯦ꯫ ꯏꯆꯥꯅꯨꯄꯤ ꯑꯍꯜꯗꯨ ꯄꯥꯔꯤꯗ ꯄꯤꯒꯦꯅ ꯈꯜꯂꯛꯄꯁꯨ ꯀꯨꯏꯔꯕꯅꯤ ꯑꯩ꯫ ꯏꯕꯦꯝꯃ ꯔꯥꯖꯀꯨꯃꯥꯔꯤ, ꯅꯪ ꯋꯥ ꯈꯔ ꯉꯥꯡꯂꯛꯎꯅꯦ꯫" "ꯏꯁ, ꯔꯥꯖꯀꯨꯃꯥꯔꯤꯒꯤ ꯃꯤꯅꯣꯛꯁꯤꯗꯤ ꯉꯥꯎꯔꯦꯍꯦ ꯑꯩꯗꯤ꯫" ꯔꯥꯖꯀꯨꯃꯥꯔꯤ ꯌꯥꯏꯔꯦꯝꯕꯤꯅ, "ꯏꯅꯤꯡꯊꯧ, ꯑꯩꯅ ꯂꯥꯛꯆꯔꯤꯕꯒꯤ ꯃꯔꯝ ꯏꯅꯤꯡꯊꯧꯗ ꯍꯥꯟꯅ ꯄꯥꯎ ꯌꯧꯔꯛꯂꯝꯂꯒꯅꯤ꯫ ꯏꯅꯤꯡꯊꯧꯒꯤ ꯂꯩꯕꯥꯛꯇ ꯃꯃꯜ ꯇꯥꯡꯅ ꯐꯪꯂꯤꯕ ꯀꯥꯎꯔꯦꯟ ꯁꯟ ꯆꯥꯔ ꯑꯅꯤꯈꯛ ꯏꯄꯥꯒꯤ ꯃꯍꯨꯠ ꯁꯤꯟꯖꯔꯒ ꯑꯩꯅ ꯏꯅꯤꯡꯊꯧꯗꯒꯤ ꯅꯤꯕ ꯂꯥꯛꯆꯔꯤꯕꯅꯤ꯫ ꯇꯁꯦꯡꯕꯗꯤ ꯀꯥꯎꯔꯦꯟ ꯁꯟ ꯆꯥꯔꯗꯣ ꯏꯄꯥ ꯅꯤꯡꯊꯧꯅ ꯑꯩꯒꯤꯗꯃꯛ ꯏꯅꯤꯡꯊꯧꯗ ꯄꯨꯅꯦꯝꯖꯈꯤꯕꯅꯤ꯫ ꯑꯗꯨꯗ ꯃꯆꯥ ꯑꯅꯧꯕ ꯄꯣꯛꯇ꯭ꯔꯤ ꯍꯥꯏꯅ ꯏꯅꯤꯡꯊꯧꯅ ꯇꯥꯛꯄꯤꯔꯛꯄꯒ, ꯑꯩꯅꯁꯨ ꯏꯅꯤꯡꯊꯧꯒꯤꯗ ꯂꯝ ꯀꯣꯏꯕ ꯂꯥꯛꯅꯤꯡꯕꯒ ꯑꯩ ꯑꯣꯏꯅ ꯍꯦꯛꯇ ꯂꯥꯛꯂꯕꯅꯤ꯫" "ꯏꯕꯦꯝꯃ, ꯑꯩꯗꯤ ꯅꯄꯥꯗ ꯁꯟ ꯃꯆꯥ ꯄꯣꯛꯀꯅꯤꯁꯨ ꯍꯥꯏꯗꯅ꯫ ꯍꯣꯏ, ꯃꯆꯥ ꯑꯅꯤ ꯄꯣꯛꯀꯅꯤꯕꯨꯗꯤ ꯄꯥꯔꯤꯅ ꯍꯥꯏꯍꯧꯏ꯫ ꯑꯗꯣ ꯁꯟ ꯆꯥꯔꯗꯤ ꯀꯩꯁꯨ ꯄꯤꯌꯨ ꯌꯥꯗꯧ ꯃꯥꯟꯗꯦꯕꯣ ꯄꯥꯔꯤꯅ꯫" "ꯏꯅꯤꯡꯊꯧꯅ ꯄꯥꯔꯤꯗ ꯈꯔ ꯍꯥꯏꯕꯤꯌꯨ꯫ ꯔꯥꯖꯀꯨꯃꯥꯔꯤ ꯑꯩꯒꯤ ꯃꯥꯏ ꯉꯥꯛꯄꯤꯌꯨ꯫ ꯑꯩꯅ ꯀꯥꯎꯔꯦꯟ ꯁꯟ ꯆꯥꯔ ꯂꯧꯕ ꯆꯠꯈ꯭ꯔꯦꯅ ꯂꯩꯕꯥꯛ ꯁꯔꯥ ꯁꯜꯍꯧꯔꯕꯅꯤ꯫ ꯀꯔꯤꯒꯨꯝꯕ ꯑꯩꯅ ꯁꯟ ꯄꯨꯈꯤꯗꯕ ꯇꯥꯔꯕ, ꯑꯩ ꯂꯩꯕꯥꯛ ꯃꯤꯌꯥꯝ ꯃꯃꯥꯡꯗ ꯃꯥꯏ ꯎꯠꯄ ꯉꯝꯂꯔꯣꯏ꯫" "ꯑꯁ, ꯏꯕꯦꯝꯃ, ꯅꯪꯒꯤ ꯋꯥꯁꯤ ꯂꯨꯗꯧꯔꯤꯗ꯫ ꯑꯗꯣ ꯐꯔꯦ, ꯑꯩ ꯅꯪꯒꯤ ꯁꯟ ꯆꯥꯔꯗꯨ ꯄꯤꯔꯒꯦ꯫ ꯅꯪ ꯁꯟ ꯆꯥꯔꯗꯨꯒꯤ ꯃꯍꯨꯠ ꯑꯩꯉꯣꯟꯗ ꯀꯔꯤ ꯄꯤꯕ ꯉꯝꯒꯅꯤ?" "ꯑꯁ, ꯁꯤꯗꯤ ꯑꯩ ꯀꯔꯤ ꯈꯨꯝꯗꯧꯔꯤ? ꯏꯅꯤꯡꯊꯧꯅ ꯀꯔꯤ ꯄꯥꯝꯃꯤ ꯍꯥꯏꯕꯗꯣ ꯑꯩ ꯌꯨꯝ ꯌꯧꯔꯒ ꯄꯥꯎ ꯍꯥꯏꯖꯔꯛꯂꯒꯦ꯫" "ꯏꯕꯥꯅꯤ ꯍꯣꯔꯦꯟ ꯋꯥꯔꯤ ꯁꯥꯁꯤ ꯔꯥꯖꯀꯨꯃꯥꯔꯤ꯫ ꯑꯩꯅ ꯅꯪꯉꯣꯟꯗ ꯄꯤꯗꯧꯔꯤꯕꯁꯦ ꯁꯟꯁꯤ ꯑꯔꯥꯏꯕ ꯁꯟ ꯅꯠꯇꯦ꯫ ꯃꯥꯂꯦꯝ ꯄ꯭ꯔꯤꯊꯤꯕꯤꯗ ꯀꯥꯎꯔꯦꯟ ꯁꯟ ꯂꯩꯔꯤꯕꯁꯦ ꯑꯩꯒꯤ ꯂꯩꯕꯥꯛꯁꯤꯗ ꯈꯛꯅꯤ꯫ ꯑꯗꯨꯒ ꯁꯟ ꯑꯗꯨꯕꯨ ꯁꯦꯟꯅꯕ ꯅꯍꯥ ꯑꯃꯁꯨ ꯑꯩꯅ ꯁꯦꯝꯂꯒ ꯊꯥꯛꯂꯒ ꯊꯝꯂꯤꯕꯅꯤ꯫ ꯃꯥꯁꯨ ꯑꯩꯅ ꯊꯥꯛꯄꯗ ꯑꯋꯥꯕ ꯑꯃ ꯑꯣꯏꯔꯤꯕꯅꯤ꯫ ꯏꯕꯥꯅꯤ ꯍꯣꯔꯦꯟ ꯋꯥꯔꯤ ꯐꯖꯅ ꯁꯥꯔꯁꯤ꯫ ꯍꯣꯔꯦꯟ ꯑꯩꯒ ꯋꯥꯔꯤ ꯁꯥꯕꯗ ꯑꯩꯒꯤ ꯑꯄꯥꯝꯕ ꯅꯪꯉꯣꯟꯗ ꯍꯥꯏꯒꯦ꯫" ꯃꯁꯛꯁꯤꯒ ꯄꯥꯔꯤ ꯑꯣꯏꯔꯤꯅꯤ ꯃꯥꯅ ꯃꯤ ꯑꯃ ꯊꯥꯛꯂꯒ ꯊꯝꯃꯤ ꯍꯥꯏꯔꯤꯕꯁꯦ꯫ ꯔꯥꯖꯀꯨꯃꯥꯔꯤ ꯌꯥꯏꯔꯦꯝꯕꯤꯗꯨ ꯅꯤꯡꯊꯧ ꯂꯨꯈꯣꯏꯒꯤ ꯋꯥꯗꯨ ꯇꯥꯕ ꯌꯥꯝ ꯍꯩꯅꯗ꯭ꯔꯕ ꯃꯥꯜꯂꯤ꯫ "ꯑꯁ, ꯑꯩꯗꯤ ꯑꯣꯟꯊꯣꯛꯅ ꯍꯩꯅꯈꯤꯗ꯭ꯔꯦꯗ꯫ ꯐꯥꯒꯤ ꯐꯥꯒꯤꯗꯒꯤ ꯃꯁꯤꯒꯤ ꯄꯨꯀꯪꯕ ꯅꯤꯡꯊꯧꯁꯤꯗ ꯂꯥꯡ ꯊꯨꯗꯧꯔꯤꯕ꯭ꯔꯥ? ꯁꯟ ꯂꯧꯕ ꯂꯥꯛꯄ꯭ꯔꯥ ꯍꯥꯏꯕꯕꯨ ꯑꯩ ꯑꯣꯏꯅ ꯑꯋꯥꯐꯝ ꯇꯥꯗꯣꯏꯔꯥ? ꯏꯆꯝ ꯆꯝꯅ ꯂꯥꯛꯄ ꯁꯥꯗꯨꯅ ꯂꯥꯟꯃꯤꯁꯨ ꯑꯅꯤꯈꯛ ꯄꯨꯔꯛꯀꯨꯝ ꯇꯧ꯫ ꯏꯅꯤꯡꯊꯧ, ꯅꯣꯏꯒꯤ ꯁꯟ ꯊꯝꯐꯝꯗꯣ ꯑꯩ ꯌꯥꯝꯅ ꯌꯦꯡꯅꯤꯡꯉꯤ꯫ ꯑꯗꯨꯗ ꯍꯥꯟꯅ ꯑꯃꯨꯛꯇ ꯆꯠꯂꯨꯁꯤ꯫" "ꯆꯠꯀꯗꯕꯅꯤ꯫ ꯑꯗꯣ ꯅꯪ ꯁꯟ ꯄꯥꯝꯃꯕꯗꯤ ꯁꯟ ꯁꯦꯟꯅꯕ ꯅꯍꯥꯗꯨꯒ ꯁꯟꯒꯤ ꯃꯔꯝꯗ ꯋꯥꯔꯤ ꯑꯃꯠꯇ ꯁꯥꯟꯅꯕ ꯌꯥꯗꯦ, ꯅꯪꯅ ꯁꯟ ꯐꯪꯅꯤꯡꯂꯕꯗꯤ꯫" ꯀꯔꯤꯅꯣ ꯑꯩꯅ ꯉꯁꯤ ꯋꯥ ꯑꯃꯠꯇ ꯉꯥꯡꯕ ꯉꯝꯗ꯭ꯔꯤꯕꯁꯦ? ꯌꯨꯝꯗꯒꯤꯅ ꯂꯥꯏ ꯁꯥꯗꯅ ꯂꯥꯛꯑꯒ ꯁꯤ ꯌꯧꯔꯛꯑꯀꯥꯟ ꯎꯆꯤ ꯑꯣꯟꯈ꯭ꯔꯤꯕꯁꯤꯅ ꯀꯔꯤꯒꯤ? ꯑꯩ ꯁꯟ ꯄꯥꯝꯗ꯭ꯔꯦ ꯍꯥꯏꯕꯅ ꯐꯗꯣꯏꯔꯥ? ꯁꯟ ꯄꯥꯝꯕ꯭ꯔꯕꯨ ꯃꯁꯤꯒꯤ ꯁꯦꯝꯐꯨ ꯃꯥꯟꯕ ꯅꯤꯡꯊꯧꯁꯤꯒꯤ ꯅꯨꯄꯤ ꯑꯣꯏꯕ ꯁꯣꯏꯔꯔꯣꯏ ꯑꯩ꯫ ꯃꯁꯤꯒꯤ ꯅꯤꯡꯊꯧꯁꯤꯒꯤ ꯃꯤꯠꯌꯦꯡꯁꯤ ꯀꯔꯤꯅꯣ? ꯃꯥꯒꯤꯁꯦ ꯑꯩ ꯆꯥꯒꯦ ꯍꯥꯏꯔꯤꯖꯥꯠꯂꯣ? ꯁꯟ ꯊꯝꯐꯝꯗꯣ ꯍꯌꯦꯡ ꯆꯠꯂꯁꯤ꯫ ꯉꯁꯤꯒꯤꯗꯤ ꯅꯪ ꯀꯣꯅꯨꯡꯁꯤꯗ ꯅꯨꯡꯉꯥꯏꯅ ꯄꯣꯊꯥꯔꯣ ꯏꯕꯦꯝꯃ꯫" "ꯏꯅꯤꯡꯊꯧ, ꯑꯩ ꯁꯟ ꯂꯣꯏꯐꯝ ꯇꯥꯅ ꯌꯥꯝ ꯆꯠꯅꯤꯡꯉꯤ꯫ ꯁꯟ ꯂꯩꯐꯝꯗꯨꯗ ꯑꯃꯨꯛꯇ ꯍꯥꯟꯅ ꯆꯠꯁꯤ꯫" ꯔꯥꯖꯀꯨꯃꯥꯔꯤꯗꯨ ꯅꯤꯡꯊꯧꯅ ꯄꯥꯔꯤꯒꯤ ꯃꯅꯥꯛꯇ ꯄꯨꯔꯛꯏ꯫ ꯔꯥꯖꯀꯨꯃꯥꯔꯤꯗꯨ ꯄꯥꯔꯤ ꯎꯕꯗ ꯑꯀꯤꯕ ꯈꯔ ꯀꯣꯛꯏ, ꯃꯔꯝꯗꯤ ꯄꯥꯔꯤꯒꯤ ꯃꯁꯛ ꯃꯑꯣꯡꯗꯨ ꯌꯥꯝꯅ ꯆꯝꯃꯤ, ꯅꯨꯡꯁꯤ, ꯃꯣꯃꯣꯟꯇ ꯅꯣꯛꯆꯩ, ꯐꯥꯒꯤ ꯇꯧꯒꯜꯂꯤ꯫ ꯄꯥꯔꯤꯅ, "ꯏꯅꯤꯡꯊꯧ, ꯅꯨꯄꯤ ꯃꯆꯥꯁꯤꯔꯥ ꯀꯥꯎꯔꯦꯟ ꯁꯟ ꯆꯥꯔ ꯑꯅꯤ ꯂꯧꯕ ꯂꯥꯛꯑꯦ ꯍꯥꯏꯕꯗꯣ?" "ꯃꯥꯅꯤ ꯄꯥꯔꯤ, ꯀꯔꯤꯒꯨꯝꯕ ꯅꯪꯅ ꯑꯩꯒꯤꯗꯃꯛ ꯁꯟ ꯂꯥꯕ ꯑꯅꯤ ꯄꯤꯕꯤꯔꯕꯗꯤ ꯔꯥꯖꯀꯨꯃꯥꯔꯤ ꯑꯁꯦ ꯑꯩꯒꯤ ꯅꯨꯄꯤ ꯑꯣꯏꯕ ꯐꯪꯒꯗꯧꯔꯤꯕꯅꯤ꯫" ꯔꯥꯖꯀꯨꯃꯥꯔꯤꯗꯨ ꯃꯇꯣꯝꯇ, "ꯀꯔꯤꯅꯣ ꯉꯁꯤ ꯑꯩꯉꯣꯟꯗ ꯇꯥꯔꯤꯕ ꯗꯁꯥꯁꯤꯕꯣ? ꯑꯩꯕꯨ ꯊꯧꯅꯥ ꯌꯥꯝꯅ ꯐꯅ ꯂꯥꯛꯈꯤꯕꯗꯥꯏꯅꯦ? ꯑꯩꯅ ꯉꯥꯡꯅꯤꯡꯕꯁꯤꯡ ꯃꯟꯇ꯭ꯔꯤ ꯃꯌꯥꯝꯒꯤ ꯃꯃꯥꯡꯗ ꯏꯈꯧ ꯄꯣꯡꯅ ꯉꯥꯡꯂꯨꯔꯒ ꯍꯧꯖꯤꯛꯅ ꯑꯩ ꯀꯩꯗꯧꯔꯦ ꯍꯥꯏꯕꯅꯣ? ꯏꯅꯥꯏꯅꯦꯅ ꯇꯧꯔꯤꯁꯤꯅ ꯋꯥ ꯃꯆꯦꯠ ꯑꯃꯠꯇꯁꯨ ꯉꯥꯡꯗꯦ꯫ ꯀꯩꯗꯧꯔꯦ ꯏꯆꯟ? ꯏꯅꯤꯡꯊꯧꯒꯤ ꯋꯥꯁꯤꯗ ꯏꯆꯟꯅ ꯀꯔꯤꯒꯤ ꯀꯤꯔꯤꯕꯅꯣ? ꯀꯔꯤꯅꯣ ꯏꯅꯤꯡꯊꯧ? ꯁꯟꯒ ꯏꯆꯜꯒ ꯑꯣꯟꯅꯕ ꯌꯥꯕ꯭ꯔꯥ? ꯔꯥꯖꯀꯨꯃꯥꯔꯤꯒ ꯁꯟ ꯑꯅꯤꯒ ꯆꯥꯡꯗꯝꯅꯕꯤꯒꯅꯨ꯫ ꯏꯅꯤꯡꯊꯧ, ꯑꯉꯥꯡ ꯏꯀꯥꯏꯈꯤꯅꯤ꯫ ꯐꯔꯁꯨ ꯐꯠꯇ꯭ꯔꯕꯁꯨ ꯅꯤꯡꯊꯧ ꯑꯃꯒꯤ ꯃꯆꯥꯅꯨꯄꯤꯅꯤ꯫ ꯃꯥꯕꯨ ꯑꯩꯈꯣꯏꯅ ꯏꯀꯥꯏ ꯈꯨꯝꯅꯁꯤ꯫ ꯅꯤꯡꯊꯧꯗꯣ ꯔꯥꯖꯀꯨꯃꯥꯔꯤꯗ ꯄꯩꯔꯞꯅ ꯌꯦꯡꯂꯒ, "ꯑꯣ, ꯅꯨꯄꯤ ꯃꯆꯥꯁꯤꯗꯤ ꯄꯥꯔꯤꯅ ꯍꯥꯟꯈꯤꯗꯧꯔꯤꯗꯅ꯫ ꯔꯥꯖꯀꯨꯃꯥꯔꯤꯁꯤ ꯑꯣꯟꯊꯣꯛꯅ ꯁꯤꯡꯈ꯭ꯔꯦꯗ꯫ ꯄꯥꯔꯤꯗ ꯗꯛ ꯍꯦꯛꯇ ꯅꯞꯁꯤꯟꯈꯤ꯫ ꯃꯥꯕꯨ ꯀꯟꯕꯤꯕ ꯉꯝꯕ ꯑꯐꯕ ꯅꯤꯄꯥꯁꯤꯒꯤ ꯃꯅꯥꯛꯇ ꯂꯩꯔꯕꯗꯤ ꯑꯩꯗꯤ ꯔꯥꯖꯀꯨꯃꯥꯔꯤꯁꯤ ꯀꯔꯝꯅ ꯑꯩꯒꯤ ꯑꯣꯏꯕ ꯉꯝꯒꯅꯤ?" ꯔꯥꯖꯀꯨꯃꯥꯔꯤꯗꯨꯗꯤ ꯅꯤꯡꯊꯧꯅ ꯉꯥꯡꯂꯤꯕꯗꯨ ꯀꯟꯅ ꯇꯥꯔꯤ꯫ ꯔꯥꯖꯀꯨꯃꯥꯔꯤꯅ, "ꯊꯧꯅꯥ ꯐꯕ, ꯃꯕꯨꯛ ꯐꯕ ꯏꯕꯨꯡ, ꯑꯩ ꯅꯈꯣꯏꯒꯤ ꯅꯤꯡꯊꯧꯁꯤ ꯌꯥꯝꯅ ꯀꯤꯔꯦ꯫ ꯑꯩ ꯁꯟꯒ ꯂꯧꯖꯅꯤꯡꯗ꯭ꯔꯦ꯫ ꯂꯩꯕꯥꯛꯀꯤ ꯑꯃꯗꯤ ꯏꯄꯥ ꯅꯤꯡꯊꯧꯒꯤ ꯃꯥꯏ ꯌꯦꯡꯂꯒ ꯀꯥꯎꯔꯦꯟ ꯁꯟ ꯃꯥꯟꯕ ꯁꯟ ꯆꯥꯔ ꯃꯆꯥ ꯑꯅꯤꯈꯛ ꯄꯤꯔꯣ꯫ ꯑꯗꯨꯒ ꯑꯩ ꯑꯥꯗ ꯌꯨꯝꯗ ꯍꯟꯖꯈ꯭ꯔꯒꯦ꯫ ꯑꯗꯨꯒ ꯍꯦꯛ ꯌꯧꯕꯒ ꯑꯩ ꯁꯟ ꯑꯅꯤꯗꯣ ꯍꯨ ꯄꯤꯊꯛꯂꯒ ꯍꯥꯠꯇꯣꯛꯂꯒꯦ꯫" ꯅꯤꯡꯊꯧꯅ, "ꯅꯪꯗꯤ ꯀꯔꯤꯒꯤ ꯁꯟꯗꯣ ꯍꯥꯠꯀꯗꯧꯔꯤꯕ?" ꯄꯥꯔꯤꯅ, "ꯏꯅꯤꯡꯊꯧ, ꯃꯥꯒꯤꯁꯦ ꯑꯪꯀꯅꯤ꯫ ꯏꯅꯤꯡꯊꯧꯅ ꯈꯪꯉꯔꯣꯏ꯫ ꯀꯥꯎꯔꯦꯜ ꯁꯟꯗꯣ ꯑꯁꯦꯡꯕ ꯅꯠꯇꯕꯅꯤꯅ ꯍꯌꯦꯡꯋꯥꯏ ꯆꯥꯎꯔꯛꯂꯒ ꯈꯪꯗ꯭ꯔꯤꯉꯩ ꯁꯟ ꯑꯅꯤꯗꯨ ꯄꯤꯛꯂꯤꯉꯩ ꯍꯥꯠꯇꯣꯛꯍꯧꯕꯒꯤ ꯑꯪꯀꯅꯤ꯫ "ꯑꯩꯗꯤ ꯅꯪꯅ ꯃꯉꯣꯟꯗ ꯁꯦꯜ ꯄꯤꯕ ꯄꯤꯗꯕ, ꯑꯩꯗꯤ ꯔꯥꯖꯀꯨꯃꯥꯔꯤꯁꯤ ꯏꯇꯨ ꯑꯣꯏꯗꯕ ꯁꯨꯡꯌꯥ ꯌꯥꯗꯦ꯫ ꯍꯧꯖꯤꯛꯇꯤ ꯏꯕꯦꯝꯃ, ꯅꯪ ꯑꯩꯒꯤ ꯈꯨꯠꯇ ꯇꯥꯔꯕꯅꯤ꯫ ꯅꯪꯒꯤ ꯅꯄꯥꯅꯁꯨ ꯀꯟꯕ ꯉꯝꯂꯣꯏ꯫ ꯃꯁꯤꯒꯤ ꯁꯟ ꯂꯣꯏꯕ ꯅꯤꯄꯥꯁꯤꯅꯁꯨ ꯀꯟꯕ ꯉꯝꯕ꯭ꯔꯥ ꯌꯦꯡꯒꯦ꯫" "ꯏꯕꯨꯡ, ꯑꯩꯒꯤ ꯏꯇꯦꯡ ꯑꯃꯨꯛꯇ ꯄꯥꯡꯕꯤꯌꯨ꯫ ꯀꯔꯤꯒꯨꯝꯕ ꯑꯩꯅ ꯑꯁꯣꯛ ꯑꯄꯟ, ꯑꯁꯤ ꯑꯅꯥ ꯊꯣꯛꯂꯕ, ꯅꯣꯏꯒꯤ ꯂꯩꯕꯥꯛꯁꯦ ꯂꯣꯏꯔꯦ ꯍꯥꯏꯔꯤ꯫ ꯃꯥꯂꯦꯝꯁꯤꯗ ꯑꯩꯒꯤ ꯂꯩꯕꯥꯛꯃꯨꯛ ꯈꯨꯀꯟ ꯄꯥꯡꯒꯟꯕ ꯂꯩꯇꯦ, ꯈꯪꯉꯨ ꯅꯣꯏ ꯑꯅꯤ꯫" "ꯀꯔꯤ ꯏꯕꯦꯝꯃ? ꯅꯪꯅ ꯑꯩꯒꯤ ꯁꯟ ꯍꯨꯔꯥꯟꯕ ꯂꯥꯛꯂꯒ ꯑꯩꯒꯤ ꯂꯩꯕꯥꯛꯇ ꯑꯃꯨꯛ ꯂꯥꯟ ꯇꯥꯒꯦ ꯍꯥꯏꯔꯤꯕ꯭ꯔꯥ? ꯑꯗꯨ ꯑꯣꯏꯕ ꯇꯥꯔꯕꯗꯤ ꯑꯩꯁꯨ ꯂꯩꯕꯥꯛ 10 ꯑꯩꯒꯤ ꯃꯤꯆꯪ ꯈꯣꯝꯕ ꯇꯥꯕꯅꯤ, ꯀꯥꯎꯔꯦꯜ ꯁꯟ ꯑꯅꯤ ꯑꯅꯤ ꯄꯤꯔꯒ꯫" "ꯌꯥꯔꯦ, ꯌꯥꯔꯦ, ꯅꯣꯏ ꯑꯅꯤꯒꯤ ꯃꯔꯩꯗꯣ ꯑꯉꯥꯡ ꯌꯥꯝ ꯇꯥꯏ꯫ ꯃꯗꯨꯅ ꯑꯐꯕ ꯀꯔꯤꯁꯨ ꯄꯨꯔꯛꯂꯣꯏ꯫ ꯏꯆꯜ, ꯅꯪꯅ ꯑꯩꯒꯤ ꯏꯅꯥꯛꯇ ꯂꯩꯕꯗ ꯏꯅꯤꯡꯊꯧꯅ ꯅꯪꯉꯣꯟꯗ ꯀꯔꯤꯁꯨ ꯇꯧꯕ ꯉꯝꯂꯣꯏ꯫ ꯏꯅꯤꯡꯊꯧ, ꯂꯦꯡꯕꯤꯔꯣ꯫ ꯅꯆꯥꯅꯨꯄꯤꯒꯨꯝꯕꯤꯁꯤꯗ ꯀꯩ ꯀꯥꯟꯗꯕꯗ ꯏꯔꯥꯡ ꯇꯧꯔꯗꯅ꯫ ꯑꯩꯅ ꯅꯤꯡꯊꯧ ꯑꯣꯏꯅꯤꯡꯗ꯭ꯔꯤꯁꯦ, ꯅꯣꯏꯁꯦ ꯅꯨꯄꯤ ꯌꯥꯝ ꯆꯣꯞꯄꯤꯅꯦ꯫ ꯐꯩ, ꯐꯩ꯫ ꯁꯟ ꯍꯨꯔꯥꯟꯕꯤ ꯂꯥꯛꯄꯤ ꯅꯨꯄꯤꯁꯤꯒꯤ ꯍꯥꯀꯟꯗ ꯅꯤꯡꯊꯧ ꯑꯩ ꯐꯥꯎꯕ ꯌꯦꯛꯅꯕ ꯑꯣꯏꯍꯜꯂꯕ ꯅꯪꯁꯨ꯫ ꯐꯩꯅꯦ, ꯁꯟ ꯍꯨꯔꯥꯟꯕꯤꯁꯦ ꯅꯪꯅ ꯀꯌꯥꯝ ꯀꯨꯏꯅ ꯁꯦꯟꯅꯕ ꯉꯝꯕꯒꯦ ꯌꯦꯡꯅꯕ ꯇꯥꯕꯅꯤ ꯄꯥꯔꯤ ꯏꯕꯣ꯫ ꯅꯪꯅ ꯐꯅ ꯁꯥꯊꯤꯔꯕꯁꯨ, ꯂꯥꯟꯃꯤ 1000ꯒ ꯅꯇꯣꯝꯇꯒ ꯂꯝꯕꯥ ꯄꯥꯕ ꯉꯝꯂꯕꯁꯨ, ꯂꯩꯕꯥꯛꯁꯦ ꯅꯪꯅ ꯀꯟꯈꯤꯕꯅꯤ ꯈꯪꯂꯕꯁꯨ, ꯑꯩꯅ ꯔꯥꯖꯀꯨꯃꯥꯔꯤꯁꯤ ꯁꯣꯏꯗꯅ ꯃꯨꯟꯒꯅꯤ꯫" ꯅꯤꯡꯊꯧꯗꯣ ꯁꯥꯎꯔꯒ ꯆꯠꯈ꯭ꯔꯦ꯫ ꯔꯥꯖꯀꯨꯃꯥꯔꯤꯒꯤ ꯂꯥꯟꯃꯤ ꯑꯅꯤꯗꯨꯗꯤ ꯇꯨꯃꯤꯟꯅ ꯑꯗꯨꯝ ꯂꯦꯞꯄꯤ꯫ "ꯏꯕꯨꯡ, ꯑꯩꯕꯨ ꯑꯃꯨꯛꯇ ꯀꯟꯕꯤꯌꯣ꯫ ꯑꯩ ꯌꯥꯝꯅ ꯀꯤꯔꯦ꯫ ꯃꯥꯏꯔꯦꯜ ꯃꯥꯟꯕ ꯅꯤꯡꯊꯧꯁꯤꯒꯤ ꯅꯨꯄꯤ ꯑꯣꯏꯍꯟꯕꯤꯒꯅꯨ ꯑꯩꯕꯨ, ꯏꯕꯨꯡ꯫ ꯑꯩ ꯁꯟ ꯃꯆꯥ ꯑꯅꯤ ꯄꯨꯔꯒ ꯍꯟꯈ꯭ꯔꯒꯦ꯫ ꯑꯩꯕꯨ ꯌꯨꯝꯗ ꯑꯃꯨꯛꯇ ꯊꯤꯟꯕꯤꯌꯣ, ꯏꯕꯨꯡ꯫" "ꯀꯤꯒꯅꯨ, ꯏꯆꯜ꯫ ꯑꯗꯣ ꯅꯪꯕꯨ ꯑꯩꯅ ꯍꯦꯛꯇ ꯊꯤꯟꯕ ꯌꯥꯔꯣꯏ꯫ ꯃꯔꯝꯗꯤ ꯏꯅꯤꯡꯊꯧꯅ ꯅꯪꯁꯦ ꯁꯟ ꯍꯨꯔꯥꯟꯕꯤꯅꯤ ꯍꯥꯏꯅ ꯂꯩꯕꯥꯛ ꯄꯨꯡꯖꯥꯎ ꯊꯤꯟꯅ ꯂꯥꯎꯊꯣꯛꯈ꯭ꯔꯦ꯫ ꯑꯗꯨꯅ ꯑꯩꯅ ꯂꯩꯕꯥꯛ ꯃꯤꯌꯥꯝ ꯑꯃꯗꯤ ꯅꯤꯡꯊꯧꯒꯤ ꯃꯥꯌꯣꯛꯇ ꯊꯕꯛ ꯑꯃꯠꯇ ꯇꯧꯕ ꯌꯥꯔꯣꯏ꯫ ꯌꯥꯅꯕ ꯑꯃ ꯄꯨꯔꯛꯇ꯭ꯔꯤ ꯐꯥꯎꯕ ꯅꯪ ꯑꯩꯒ ꯂꯩꯁꯤ꯫" "ꯍꯣꯏ ꯏꯕꯨꯡ, ꯍꯣꯏ꯫ ꯑꯗꯣ ꯑꯩ ꯀꯟꯗꯤ ꯀꯟꯕꯤꯌꯨꯀꯣ ꯏꯕꯨꯡꯅ꯫ ꯑꯩ ꯁꯤꯕ ꯌꯥꯝꯅ ꯀꯤꯌꯦꯕ ꯀꯣ꯫" "ꯍꯣꯏ, ꯍꯣꯏ, ꯀꯟꯗꯣꯏꯅꯤ, ꯀꯟꯗꯣꯏꯅꯤ꯫ ꯍꯦ ꯑꯩꯒꯤ ꯂꯥꯟꯃꯤ ꯑꯅꯤ, ꯇꯨꯃꯤꯠ ꯀꯨꯝꯅ ꯂꯦꯞꯇꯣꯏ ꯁꯔꯨꯛ ꯀꯣꯅꯨꯡꯗ ꯍꯟꯈ꯭ꯔꯣ꯫ ꯑꯥꯏ, ꯑꯥꯏ, ꯄꯥꯔꯤ, ꯑꯩꯒꯤ ꯂꯥꯟꯃꯤ ꯑꯅꯤꯁꯦ ꯑꯋꯣꯏꯒꯤꯁꯨ ꯍꯟꯈ꯭ꯔꯦ꯫" ꯁꯣꯝꯗ ꯅꯤꯡꯊꯧ ꯌꯥꯏꯃꯒꯤ ꯂꯩꯕꯥꯛꯇ ꯔꯥꯖꯀꯨꯃꯥꯔꯤ ꯌꯥꯏꯔꯦꯝꯕꯤꯗꯨ ꯅꯤꯡꯊꯧ ꯂꯨꯈꯣꯏꯅ ꯁꯟ ꯍꯨꯔꯥꯟꯕꯒꯤ ꯐꯥꯔꯦꯅ ꯋꯥ ꯋꯥ ꯂꯥꯎꯔꯝꯃꯤ꯫ ꯅꯤꯡꯊꯧ ꯌꯥꯏꯃꯗꯨ ꯃꯥꯂꯦꯝꯒꯤ ꯂꯩꯕꯥꯛꯁꯤꯡꯒꯤ ꯃꯃꯥꯡꯗ ꯏꯀꯥꯏꯕ ꯄꯣꯛꯂꯝꯃꯤ꯫ ꯃꯕꯨꯛ ꯐꯠꯇꯕ ꯅꯤꯡꯊꯧ ꯌꯥꯏꯃꯗꯨ ꯃꯀꯣꯛ ꯁꯥꯟꯅꯔꯛꯏ꯫ "ꯑꯩ ꯃꯥꯏ ꯆꯣꯞꯄ ꯌꯥꯗꯦ꯫ ꯑꯩ ꯐꯠꯇ ꯂꯧꯁꯤꯡ ꯁꯤꯖꯤꯟꯅꯗꯕ ꯌꯥꯗꯦ꯫ ꯀꯣꯅꯨꯡ ꯃꯤꯐꯝ ꯊꯨꯅ ꯀꯧꯔꯒ ꯑꯪꯀ ꯍꯣꯠꯇꯕ ꯌꯥꯗꯦ꯫" ꯌꯥꯏꯃꯅ ꯃꯟꯇ꯭ꯔꯤ ꯃꯤꯐꯝ ꯀꯧꯔꯝꯃꯤ꯫ ꯃꯟꯇ꯭ꯔꯤ ꯑꯃꯅ, "ꯑꯗꯨꯅꯤ ꯏꯅꯤꯡꯊꯧ, ꯅꯠꯇ꯭ꯔꯕꯗꯤ ꯏꯅꯤꯡꯊꯧꯒꯤ ꯃꯥꯏ ꯁꯣꯏꯗꯅ ꯆꯣꯞꯄ ꯇꯥꯔꯦ꯫ ꯁꯟ ꯍꯨꯔꯥꯟꯕꯒꯤ ꯊꯧꯗꯣꯛꯇꯨ ꯏꯅꯤꯡꯊꯧ ꯁꯨꯈꯪ ꯈꯪꯗꯦꯅ ꯂꯩꯕꯥꯛ ꯃꯤꯌꯥꯝꯗ ꯊꯨꯅ ꯂꯥꯎꯊꯣꯛꯍꯧꯁꯤ꯫" ꯃꯟꯇ꯭ꯔꯤ ꯑꯃꯅ, "ꯑꯗꯨꯅꯤ, ꯏꯅꯤꯡꯊꯧꯒꯤ ꯃꯥꯏ ꯀꯟꯗꯕ ꯌꯥꯗꯦꯀꯣ ꯃꯌꯥꯝ꯫ ꯔꯥꯖꯀꯨꯃꯥꯔꯤꯅ ꯔꯥꯖꯀꯨꯃꯥꯔꯤꯒꯤ ꯊꯣꯛꯄ, ꯃꯣꯏꯅ ꯏꯆꯥꯗꯣ ꯍꯥꯠꯇꯣꯛꯀꯗꯧꯕꯁꯨ ꯅꯠꯇꯕꯁꯤꯕꯣ꯫" ꯅꯤꯡꯊꯧꯅ, "ꯑꯗꯣ ꯏꯆꯥꯅꯨꯄꯤꯗꯣ ꯃꯣꯏꯅ ꯁꯟ ꯍꯨꯔꯥꯟꯕꯒꯤ ꯆꯩꯔꯥꯛ ꯑꯃꯨꯛ ꯄꯤꯈ꯭ꯔꯕꯗꯤ ꯀꯃꯥꯏ ꯇꯧꯕ ꯃꯟꯇ꯭ꯔꯤ ꯃꯌꯥꯝ?" ꯃꯟꯇ꯭ꯔꯤ ꯑꯃꯅ, "ꯃꯗꯨ ꯊꯣꯛꯇꯅꯕ ꯀꯥꯎꯔꯦꯜ ꯁꯟꯒꯤ ꯀꯨꯝꯍꯩ ꯑꯃ ꯁꯤꯜꯂꯒ ꯂꯣꯏꯔꯦ ꯏꯅꯤꯡꯊꯧ꯫ ꯑꯉꯝꯕꯗꯨꯅ ꯏꯆꯥ ꯔꯥꯖꯀꯨꯃꯥꯔꯤ ꯂꯧꯕ ꯍꯥꯏꯅ꯫" ꯃꯟꯇ꯭ꯔꯤ ꯑꯃꯅ, "ꯃꯟꯇ꯭ꯔꯤ ꯁꯥ, ꯁꯟ ꯋꯥꯏꯅꯕꯒꯤ ꯀꯨꯝꯍꯩꯗꯤ ꯃꯣꯏꯅ ꯑꯗꯨꯝ ꯉꯝꯈꯤꯅꯤꯗ ꯏꯅꯤꯡꯊꯧ꯫ ꯑꯣꯏꯕ ꯌꯥꯕ ꯋꯥ ꯈꯔꯁꯨ ꯈꯟꯅꯁꯤ꯫" ꯅꯤꯡꯊꯧꯅ, "ꯑꯗꯨ ꯑꯣꯏꯔꯒꯅ ꯅꯤꯡꯊꯧ ꯂꯨꯈꯣꯏꯒꯤ ꯀꯥꯎꯔꯦꯜ ꯁꯟ ꯑꯃ ꯍꯨꯔꯥꯜꯂꯒ ꯂꯣꯏꯔꯦ ꯀꯩꯅꯣ ꯃꯟꯇ꯭ꯔꯤ ꯃꯌꯥꯝ꯫ ꯁꯟ ꯍꯨꯔꯥꯟꯕ ꯆꯠꯄꯗꯅꯤꯀꯣ ꯑꯩꯒꯤ ꯃꯁꯛ ꯐꯖꯕꯤ ꯏꯆꯥꯅꯨꯄꯤ ꯐꯥꯈꯤꯕꯗꯣ꯫" ꯅꯤꯡꯊꯧ ꯌꯥꯏꯃꯒꯤ ꯅꯨꯄꯤꯗꯣ ꯃꯅꯥꯏ ꯈꯔꯒ ꯅꯤꯡꯊꯧꯒꯤ ꯃꯅꯥꯛꯇ ꯆꯪꯂꯛꯂꯤ꯫ "ꯀꯔꯤꯅꯣ ꯏꯅꯤꯡꯊꯧ, ꯃꯄꯥꯟꯗ ꯈꯨꯟꯖꯥ ꯃꯌꯥꯝ ꯑꯃ ꯂꯥꯛꯂꯤꯕ ꯑꯁꯤꯕꯨ? ꯏꯅꯤꯡꯊꯧꯅ ꯃꯤꯌꯥꯝꯁꯤ ꯑꯃꯨꯛꯇ ꯇꯥꯟꯊꯣꯛꯄꯤꯈꯣ꯫" "ꯍꯩ ꯑꯉꯥꯎꯕꯤ, ꯃꯤꯌꯥꯝꯕꯨ ꯀꯃꯥꯏꯅ ꯇꯥꯜꯂꯣ ꯍꯥꯏꯕꯅꯣ ꯑꯩꯅ? ꯁꯣꯝꯗ ꯑꯪꯀ ꯍꯣꯠꯂꯤ, ꯑꯗꯨꯒ ꯋꯥꯔꯤ ꯁꯥꯒꯦ꯫ ꯅꯪ ꯇꯨꯃꯤꯟꯅ ꯂꯩꯌꯨ꯫" "ꯃꯁꯛꯁꯤꯡꯗꯨꯒ ꯍꯥꯏꯔꯨꯔꯒ ꯑꯪꯀ ꯑꯪꯀ, ꯂꯥꯏꯔꯤꯛ ꯃꯌꯦꯛꯇꯤ ꯀꯣꯛ ꯁꯝ ꯂꯥꯏꯗꯒꯤ ꯍꯦꯟꯅ ꯍꯩꯕ ꯍꯩꯔꯝꯂꯣꯏ꯫ ꯍꯩ ꯏꯅꯥꯏꯁꯥ, ꯂꯥꯎ, ꯍꯥꯃꯦꯡ ꯋꯥꯏꯅꯕ ꯌꯦꯡꯂꯨꯁꯤ ꯀꯥꯟꯅꯗꯦ꯫ ꯆꯥꯅꯕ ꯈꯔꯕꯨ ꯂꯧꯊꯣꯔꯛꯎ, ꯑꯥꯗ ꯆꯥꯅꯕ꯫" ꯀꯣꯅꯨꯡꯒꯤ ꯃꯄꯥꯟꯗ ꯂꯩꯕꯥꯛ ꯃꯤꯌꯥꯝ ꯅꯤꯡꯊꯧ ꯊꯣꯛꯂꯛꯄ ꯉꯥꯏꯔꯤ꯫ ꯅꯤꯡꯊꯧꯁꯨ ꯊꯣꯛꯂꯛꯏ꯫ "ꯏ, ꯃꯤꯌꯥꯝꯁꯤꯗꯤ ꯁꯟ ꯋꯥꯏꯅꯕꯗ ꯂꯥꯛꯄ ꯑꯣꯏꯔꯝꯂꯕꯗꯤ ꯀꯨꯝꯍꯩꯁꯤ ꯀꯌꯥꯗ ꯅꯨꯡꯉꯥꯏꯔꯝꯗꯧꯕ꯫ ꯂꯩꯕꯥꯛ ꯃꯤꯌꯥꯝꯁꯥ, ꯅꯈꯣꯏꯅ ꯉꯁꯤ ꯑꯩꯒꯤ ꯏꯅꯥꯛꯇ ꯂꯥꯛꯂꯤꯕꯒꯤ ꯃꯔꯝ ꯀꯔꯤꯅꯣ ꯑꯩ ꯇꯁꯦꯡꯅ ꯈꯪꯖꯩ꯫ ꯑꯩ ꯑꯪꯀꯁꯨ ꯍꯣꯠꯂꯦ꯫ ꯇꯁꯦꯡꯕꯗꯤ ꯏꯆꯥꯅꯨꯄꯤꯗꯣ ꯃꯃꯥꯒꯤ ꯍꯥꯃꯦꯡ ꯍꯨꯔꯥꯟꯕ ꯆꯠꯄꯅꯤ, ꯑꯩꯉꯣꯟꯗ ꯇꯥꯛꯂꯝꯗꯅ꯫ ꯑꯗꯨꯒ ꯀꯥꯎꯔꯦꯜ ꯁꯟ ꯐꯥꯎ ꯃꯁꯛ ꯎꯗ꯭ꯔꯤꯉꯩ ꯅꯤꯡꯊꯧ ꯂꯨꯈꯣꯏꯒꯤ ꯂꯥꯟꯃꯤꯅ ꯏꯆꯥꯅꯨꯄꯤꯗꯣ ꯐꯥꯕꯅꯤ꯫" ꯃꯌꯥꯝ ꯃꯔꯛꯇꯒꯤ ꯅꯨꯄꯥ ꯑꯃꯅ, "ꯀꯔꯤ? ꯑꯁꯣꯝ ꯂꯩꯕꯥꯛꯀꯤ ꯃꯤꯅꯗꯤ ꯀꯧꯔꯦꯜ ꯁꯟ ꯍꯨꯔꯥꯜꯂꯝꯕꯩ ꯔꯥꯖꯀꯨꯃꯥꯔꯤꯗꯨ ꯐꯥꯕꯅꯤ ꯍꯥꯏꯔꯤꯕꯁꯤꯗꯤ꯫ ꯑꯗꯨꯒ ꯑꯃꯨꯛ ꯍꯥꯃꯦꯡ ꯐꯥꯕ ꯀꯥꯏꯅ ꯇꯧꯔꯛꯏꯁꯤꯅ ꯀꯔꯤ ꯍꯥꯏꯅꯤꯡꯂꯤꯅꯣ?" "ꯅꯆꯤꯟ ꯊꯤꯅꯨꯅꯦ ꯏꯅꯤꯡꯊꯧ꯫ ꯍꯧꯖꯤꯛ ꯑꯇꯣꯞꯄ ꯂꯩꯕꯥꯛꯁꯤꯡꯒꯤ ꯃꯃꯥꯡꯗ ꯏꯅꯤꯡꯊꯧꯕꯨ ꯃꯥꯏ ꯊꯝꯐꯝ ꯂꯩꯔꯤꯕ꯭ꯔꯥ?" "ꯍꯣꯏ, ꯀꯔꯤꯅꯣ ꯅꯪꯅ ꯍꯥꯏꯔꯤꯕ ꯋꯥꯗꯣ? ꯅꯪ ꯆꯩꯔꯥꯛ ꯐꯪꯒꯦꯔꯥ? ꯑꯉꯥꯡ ꯑꯣꯜꯍꯜꯂꯨꯔꯣ?" ꯅꯨꯄꯤ ꯑꯃꯅ, "ꯍꯦ ꯅꯤꯡꯊꯧ, ꯅꯪꯕꯨ ꯑꯩꯈꯣꯏꯅ ꯌꯥꯗꯕꯗ ꯅꯤꯡꯊꯧ ꯅꯪ ꯂꯣꯏꯔꯦ꯫ ꯏꯆꯥꯅꯨꯄꯥ 11ꯅꯤ ꯂꯥꯟꯃꯤ ꯑꯣꯏꯔꯤꯕꯁꯦ꯫ ꯅꯪꯕꯨ ꯂꯣꯟꯅ ꯍꯥꯠꯇꯣꯛꯍꯜꯂꯨꯔꯥ ꯍꯥ? ꯑꯗꯨꯒ ꯃꯣꯏ ꯂꯥꯟꯃꯤ ꯑꯣꯏꯕ ꯂꯣꯏꯅ ꯇꯣꯛꯍꯜꯂꯨꯔꯥ?" ꯅꯨꯄꯤ ꯑꯃꯅ, "ꯑꯗꯨꯅꯦ, ꯑꯩꯒꯤꯁꯨ ꯏꯋꯥ 11, ꯑꯗꯨꯒ ꯏꯆꯥꯅꯨꯄꯥ 30 ꯍꯦꯟꯅ ꯂꯥꯟꯃꯤ ꯑꯣꯏꯔꯤꯕꯅꯤ꯫ ꯏꯋꯥ ꯃꯟꯇ꯭ꯔꯤ ꯑꯃꯁꯨ ꯌꯥꯎꯔꯤꯕꯅꯤ꯫ ꯂꯩꯃꯤꯟꯅꯗꯕꯒꯤ ꯋꯥꯈꯛꯅꯤ꯫ ꯃꯣꯏꯁꯨ ꯂꯣꯏꯅ ꯇꯣꯛꯍꯜꯂꯨꯔꯣ?" "ꯌꯥꯔꯦ, ꯌꯥꯔꯦ, ꯑꯪꯀ ꯍꯣꯠꯄ꯭ꯔꯥ ꯍꯥꯏꯕꯨ ꯅꯣꯏ ꯅꯣꯏꯒꯤ ꯑꯔꯣꯟꯕꯁꯤꯡꯗꯣ ꯂꯣꯏꯅ ꯍꯥꯏꯗꯣꯛꯅꯔꯛꯄ ꯇꯥꯔꯦ꯫ ꯑꯩꯈꯣꯏꯒꯤ ꯃꯟꯇ꯭ꯔꯤꯁꯤꯡꯁꯦ ꯍꯩꯅꯔꯛꯂꯣꯏꯗꯧꯔꯤꯗ꯫ ꯖꯨꯠ ꯃꯦꯟ ꯆꯥꯕ ꯄꯥꯎ ꯑꯃꯠꯇ ꯍꯦꯛ ꯇꯥꯗꯦꯗ ꯉꯁꯤꯁꯦ꯫ ꯐꯔꯦ ꯂꯩꯕꯥꯛ ꯃꯤꯌꯥꯝ, ꯍꯧꯖꯤꯛ ꯀꯔꯤ ꯇꯧꯁꯤꯒꯦ ꯑꯗꯨꯗꯤ? ꯅꯣꯏꯒꯤ ꯑꯄꯥꯝꯕ ꯍꯥꯏꯕꯤꯔꯛꯎ꯫ ꯄꯦꯜꯂꯕ ꯏꯆꯥꯅꯨꯄꯤꯅꯤ꯫ ꯃꯤꯒꯤ ꯀꯧꯔꯦꯜ ꯁꯟꯗꯨꯕꯨ ꯍꯨꯅꯦꯅ ꯍꯨꯕ ꯆꯠꯂꯤꯕꯗꯨꯕꯨ ꯑꯩꯉꯣꯟꯗ ꯑꯪꯀ ꯑꯃꯠꯇꯁꯨ ꯍꯣꯠꯂꯝꯃꯨꯗꯅ꯫" ꯃꯟꯇ꯭ꯔꯤ ꯑꯃꯅ, "ꯃꯌꯥꯝ, ꯏꯆꯥꯅꯨꯄꯤꯅ ꯃꯤꯒꯤ ꯁꯟꯁꯨ ꯍꯨꯔꯥꯟꯕ, ꯑꯗꯨꯒ ꯔꯥꯖꯀꯨꯃꯥꯔꯤ ꯂꯧꯔꯨꯗꯕ ꯌꯥꯗꯦꯅ ꯑꯩꯈꯣꯏꯅ ꯈꯨꯀꯟ ꯄꯥꯡꯒꯜꯂꯤꯗꯅ ꯂꯥꯟ ꯇꯧꯁꯤꯜꯂꯨꯕꯁꯨ ꯌꯥꯗ꯫ ꯍꯦꯛ ꯇꯧꯔꯨꯕꯗ ꯑꯇꯣꯞꯄ ꯂꯩꯕꯥꯛꯁꯤꯡꯅ ꯑꯩꯈꯣꯏꯗ ꯂꯥꯟ ꯇꯥꯁꯤꯜꯂꯛꯄ ꯌꯥꯏ꯫ ꯃꯔꯝ ꯑꯁꯤꯅ ꯏꯅꯤꯡꯊꯧꯒ ꯑꯪꯀ ꯍꯣꯠꯂꯒ ꯀꯔꯤ ꯇꯧꯔꯒ ꯔꯥꯖꯀꯨꯃꯥꯔꯤꯗꯨ ꯌꯨꯝꯗ ꯑꯃꯨꯛ ꯄꯨꯔꯛꯁꯤꯒꯦꯗꯣ ꯑꯃꯨꯛꯇ ꯈꯟꯅꯔꯛꯈꯤꯒꯦ꯫ ꯃꯌꯥꯝꯁꯨ ꯏꯋꯥ ꯏꯄꯨꯔꯣꯏꯕ ꯏꯇꯨꯁꯤꯡꯒ ꯏꯅꯤꯡꯊꯧꯒꯤ ꯀꯔꯤ ꯃꯇꯦꯡ ꯄꯥꯡꯕ ꯌꯥꯕꯒꯦ ꯍꯥꯏꯕꯗꯨ ꯑꯪꯀ ꯍꯣꯠꯄꯤꯔꯨꯔꯣ ꯅꯌꯨꯝ ꯅꯌꯨꯝꯗ꯫" ꯃꯌꯥꯝꯗꯨ ꯍꯧ ꯍꯧ ꯇꯧꯗꯅ ꯆꯠꯅꯈ꯭ꯔꯦ꯫ ꯄꯥꯔꯤꯒꯤ ꯌꯨꯝꯗꯅꯤ꯫ ꯔꯥꯖꯀꯨꯃꯥꯔꯤꯗꯨ ꯄꯥꯔꯤꯒꯤ ꯈꯨꯗꯩ ꯃꯆꯤ ꯊꯥꯗ꯭ꯔꯦ ꯍꯥꯏꯕꯗꯨꯅꯤ ꯅꯤꯡꯊꯧ ꯂꯨꯈꯣꯏ ꯀꯤꯕꯒꯤ꯫ ꯄꯥꯔꯤꯒꯤ ꯃꯃꯥꯅ ꯃꯌꯨꯝꯗ, "ꯏꯕꯦꯝꯃ, ꯅꯪꯗꯤ ꯁꯤꯗꯩꯁꯨ ꯍꯟꯕ ꯌꯥꯗꯧ ꯃꯥꯟꯗ꯭ꯔꯦ꯫ ꯄꯥꯔꯤꯅ ꯅꯪ ꯅꯌꯨꯝꯗ ꯍꯦꯛ ꯂꯣꯟꯅ ꯊꯤꯟꯕꯗ ꯄꯥꯔꯤꯁꯦ ꯅꯤꯡꯊꯧꯅ ꯍꯥꯠꯇꯣꯏꯅꯤ꯫ ꯀꯔꯤꯒꯨꯝꯕ ꯄꯥꯔꯤ ꯁꯤꯔꯕꯗꯤ ꯎ ꯊꯔꯣꯏ ꯃꯥꯟꯕ ꯅꯤꯡꯊꯧ ꯂꯨꯈꯣꯏꯅ ꯅꯪ ꯑꯗꯨꯝ ꯂꯧꯔꯦ꯫ ꯃꯥꯒꯤ ꯅꯨꯄꯤ ꯑꯇꯣꯝꯕꯤ ꯑꯗꯨꯝ ꯑꯣꯏꯔꯦ꯫" "ꯑꯗꯨꯗꯤ ꯏꯃꯥ, ꯑꯩ ꯍꯧꯖꯤꯛ ꯀꯩꯗꯧꯅꯤ? ꯑꯩ ꯃꯐꯝꯁꯤꯗ ꯁꯤꯕ ꯇꯥꯔꯤꯕ꯭ꯔꯥ? ꯅꯣꯏ ꯏꯅꯤꯡꯊꯧꯗ ꯑꯃꯨꯛꯇ ꯍꯥꯏꯔꯒ ꯑꯩꯈꯣꯏ ꯄꯥꯕꯨꯡꯒ ꯋꯥꯔꯤ ꯑꯃꯨꯛꯇ ꯁꯥꯟꯅꯍꯟꯕꯤꯌꯨ꯫ ꯅꯄꯥ ꯅꯤꯡꯊꯧꯅꯁꯨ ꯅꯪ ꯏꯟꯊꯣꯛꯂꯦ ꯍꯥꯏꯕ ꯄꯥꯎ ꯇꯥꯏ꯫ ꯀꯧꯔꯦꯜ ꯁꯟ ꯍꯨꯔꯥꯟꯕꯗꯣ ꯃꯥ ꯈꯪꯗꯦ ꯍꯥꯏꯔꯛꯑꯦꯅ ꯅꯤꯡꯊꯧꯗ ꯄꯥꯎ ꯂꯥꯛꯈ꯭ꯔꯦ꯫ ꯑꯗꯨꯅ ꯅꯪ ꯅꯤꯡꯊꯧꯅ ꯂꯩꯅꯨꯡ ꯀꯩꯁꯨꯝꯁꯪꯗ ꯊꯝꯗꯅꯕ ꯄꯥꯔꯤꯗ ꯂꯨꯍꯣꯡꯂꯣ꯫ ꯏꯆꯥꯅꯨꯄꯥ ꯄꯥꯔꯤ ꯑꯔꯥꯏꯕ ꯅꯠꯇꯦ꯫ ꯃꯇꯤꯛ ꯃꯌꯥꯏ ꯀꯟꯕ, ꯃꯤ ꯌꯥꯝꯅ ꯌꯥꯕ ꯃꯤꯅꯤ꯫" "ꯀꯩꯅꯣ ꯍꯥꯏꯁꯤꯕꯣ ꯏꯃꯥ? ꯏꯃꯥꯅꯗꯤ ꯄꯥꯔꯤꯁꯦ ꯁꯟ ꯁꯦꯟꯅꯕꯅꯤ ꯍꯥꯏꯕꯗꯨꯗꯤ?" "ꯀꯅꯥꯅ ꯁꯟ ꯁꯦꯟꯅꯕꯅꯤ ꯍꯥꯏꯔꯤꯕ? ꯀꯧꯔꯦꯜ ꯁꯟ ꯍꯥꯏꯔꯤꯁꯦ ꯃꯥꯒꯤꯅꯤ꯫ ꯃꯥꯅ ꯄꯨꯊꯣꯛꯄ ꯁꯟꯅꯤ꯫ ꯄꯥꯔꯤꯅ ꯅꯪꯒꯤ ꯃꯤꯆꯪ ꯆꯪꯕ ꯌꯥꯗ꯭ꯔꯤꯕꯁꯦ ꯑꯇꯩ ꯀꯩꯁꯨꯒꯤ ꯅꯠꯇꯦ꯫ ꯅꯪꯅ ꯀꯧꯔꯦꯜ ꯁꯟ ꯍꯨꯔꯥꯟꯕ ꯂꯥꯛꯄꯒꯤ ꯅꯔꯥꯜ ꯑꯃ ꯅꯤꯡꯊꯧꯅ ꯄꯤꯁꯤꯟꯕꯒꯤꯅꯤ꯫" "ꯏꯃꯥ, ꯑꯗꯨꯗꯤ ꯑꯩ ꯁꯟ ꯍꯨꯔꯥꯟꯕ ꯂꯥꯛꯄ ꯅꯠꯇꯦ, ꯄꯥꯔꯤ ꯎꯅꯕ ꯂꯥꯛꯄꯅꯤ꯫ ꯑꯩ ꯄꯥꯔꯤꯒ ꯅꯨꯡꯁꯤꯅꯩ ꯍꯥꯏꯔꯒꯦ꯫" "ꯑꯗꯨꯝꯅ ꯍꯥꯏꯔꯣ꯫ ꯑꯗꯨꯒ ꯅꯪ ꯄꯥꯔꯤꯗꯁꯨ ꯅꯪꯒꯤ ꯅꯇꯦꯡ ꯄꯥꯡꯕꯤꯔꯣ꯫ ꯅꯣꯏ ꯑꯅꯤ ꯅꯨꯡꯁꯤꯅꯔꯁꯤ ꯍꯥꯏꯖꯔꯣ꯫" "ꯍꯣꯏ ꯏꯃꯥ, ꯑꯩ ꯑꯗꯨꯃꯥꯏꯅ ꯇꯧꯔꯒꯦ꯫ ꯑꯗꯣ ꯄꯥꯔꯤꯁꯦ ꯌꯥꯝ ꯁꯥꯊꯤꯕ꯭ꯔꯥ ꯏꯃꯥ?" "ꯂꯥꯟꯃꯤ 2000ꯒ ꯃꯇꯣꯝꯇꯒ ꯊꯥꯡ ꯌꯥꯟꯅꯕ ꯉꯝꯂꯤꯕ ꯏꯆꯥꯅꯤ ꯀꯩꯅꯣ꯫ ꯅꯤꯡꯊꯧ ꯂꯨꯈꯣꯏ ꯍꯦꯛ ꯁꯤꯕꯒ ꯏꯆꯥ ꯄꯥꯔꯤꯅ ꯅꯤꯡꯊꯧ ꯑꯣꯏꯒꯗꯧꯔꯤꯕꯅꯤ꯫" "ꯑꯣ, ꯑꯗꯨꯗꯤ ꯄꯥꯔꯤꯁꯦ ꯁꯥꯊꯤꯕ ꯑꯣꯏꯔꯦ ꯏꯃꯥ꯫ ꯑꯗꯣ ꯅꯤꯡꯊꯧꯅꯗꯤ ꯂꯥꯟꯃꯤ 1000ꯈꯛ ꯍꯥꯏꯔꯤꯕ, ꯃꯥ ꯅꯨꯡꯉꯥꯏꯅꯤ꯫ ꯑꯗꯣ ꯏꯃꯥ, ꯑꯩ ꯅꯍꯥꯟꯗꯩ ꯄꯥꯔꯤꯁꯦ ꯁꯨꯝ ꯅꯨꯡꯁꯤꯔꯛꯂꯕꯅꯤ꯫ ꯏꯃꯥꯅꯁꯨ ꯑꯩꯒꯤ ꯃꯇꯦꯡ ꯈꯔ ꯄꯥꯡꯕꯤꯌꯨ꯫ ꯑꯩ ꯑꯃꯨꯛ ꯄꯥꯝꯗꯦ ꯍꯥꯏꯔꯛꯑꯕꯗꯤ ꯑꯩꯒꯤ ꯀꯅꯥꯁꯨ ꯂꯩꯔꯔꯣꯏ꯫ ꯑꯩ ꯄꯥꯔꯤꯒꯤ ꯅꯨꯄꯤ ꯑꯣꯏꯍꯜꯂꯣ ꯏꯃꯥ꯫ ꯑꯩ ꯏꯃꯥꯒꯤ ꯏꯃꯧ ꯑꯣꯏꯍꯜꯂꯣ꯫" "ꯑꯗꯨꯗꯤ ꯅꯪ ꯑꯩꯅ ꯍꯥꯏꯔꯤꯕꯁꯤꯡꯗꯣ ꯅꯤꯡꯊꯧ ꯑꯃꯗꯤ ꯃꯤꯌꯥꯝ ꯃꯃꯥꯡꯗ ꯍꯥꯏꯒꯗꯧꯕꯅꯤꯀꯣ꯫ ꯍꯪꯆꯤꯠꯁꯦ ꯀꯧꯔꯦꯜ ꯁꯟ ꯑꯃ ꯄꯥꯔꯤꯅ ꯁꯦꯝꯒꯠꯂꯤ꯫ ꯃꯗꯨ ꯅꯤꯡꯊꯧ ꯃꯃꯥꯡꯗ ꯎꯠꯀꯅꯤ꯫ ꯅꯨꯃꯤꯠꯇꯣ ꯅꯪ ꯃꯗꯨꯒꯤ ꯈꯨꯗꯣꯡꯆꯥꯕ ꯂꯧꯍꯧꯒꯗꯕꯅꯤ꯫ ꯅꯤꯡꯊꯧꯗ ꯈꯛ ꯁꯦꯡꯗꯣꯛꯄꯅ ꯑꯣꯏꯔꯣꯏ, ꯂꯩꯕꯥꯛ ꯃꯤꯌꯥꯝ ꯃꯃꯥꯡꯗ ꯁꯦꯡꯗꯣꯛꯍꯧꯒꯗꯕꯅꯤ꯫ ꯅꯔꯤꯜ ꯂꯩꯔꯕꯗꯤ ꯅꯪ ꯄꯥꯔꯤꯗ ꯀꯨꯟꯗꯣ ꯂꯩꯔꯥꯡ ꯐꯥꯎꯕ ꯍꯨꯍꯧꯕ ꯌꯥꯔꯕꯅꯤ꯫ ꯃꯗꯨ ꯉꯝꯕꯗ ꯅꯪ ꯍꯤꯡꯉꯦ꯫" ꯔꯥꯖꯀꯨꯃꯥꯔꯤ ꯌꯥꯏꯔꯦꯝꯕꯤꯗꯨ ꯀꯞꯄꯛꯏ꯫ "ꯑꯩꯕꯨ ꯍꯦꯛ ꯄꯣꯛꯄ ꯏꯄꯥꯅ ꯐꯥꯎꯕ ꯑꯩꯕꯨ ꯁꯟ ꯍꯨꯔꯥꯟꯕꯤꯅꯦꯅ ꯂꯩꯕꯥꯛ ꯃꯤꯌꯥꯝꯗ ꯃꯤꯅꯝꯕꯤꯔꯝꯂꯕ? ꯈꯪꯅꯤ, ꯅꯪꯅ ꯈ꯭ꯋꯥꯏ ꯌꯥꯗꯕ ꯅꯤꯡꯊꯧ ꯂꯩꯕꯥꯛꯁꯤꯗ ꯑꯩ ꯌꯨꯝ ꯄꯥꯟꯁꯤꯟꯒꯦꯕ꯫ ꯑꯩꯁꯨ ꯅꯪ ꯌꯣꯟꯒꯦ꯫" ꯄꯥꯔꯤꯗꯨ ꯂꯥꯟꯃꯤ ꯈꯔꯒ ꯃꯥꯒꯤ ꯀꯧꯔꯦꯜ ꯁꯟ ꯂꯥꯕ ꯑꯆꯧꯕ ꯑꯃ ꯆꯤꯡꯂꯒ ꯄꯨꯁꯤꯜꯂꯛꯏ꯫ ꯄꯥꯔꯤꯅ, "ꯉꯁꯤꯗꯤ ꯔꯥꯖꯀꯨꯃꯥꯔꯤꯁꯤ ꯃꯥꯅ ꯈ꯭ꯋꯥꯏ ꯄꯥꯝꯖꯕ ꯀꯥꯎꯔꯦꯟ ꯁꯟ ꯂꯥꯕꯁꯤꯒꯤ ꯃꯊꯛꯇ ꯇꯣꯡꯍꯜꯂꯒ ꯅꯤꯡꯊꯧ ꯂꯩꯕꯥꯛꯁꯤꯒꯤ ꯐꯖꯕ ꯃꯐꯝ ꯈꯔꯗ ꯀꯣꯏꯕ ꯄꯨꯕꯤꯕ ꯇꯥꯔꯦ ꯑꯩꯅ꯫ ꯔꯥꯖꯀꯨꯃꯥꯔꯤ, ꯅꯪꯅ ꯑꯩꯒꯤ ꯏꯅꯥꯛꯇ ꯂꯩꯕꯗ ꯀꯤꯕ ꯌꯥꯗꯦꯀꯣ꯫ ꯑꯩꯒꯤ ꯏꯅꯥꯛꯇ ꯂꯩꯔꯤꯉꯩ ꯅꯪꯒꯤ ꯑꯋꯥꯠꯄ ꯑꯃꯠꯇ ꯂꯩꯍꯜꯂꯣꯏ ꯑꯩꯅ꯫" ꯄꯥꯔꯤꯒꯤ ꯃꯃꯥꯗꯣ ꯄꯥꯔꯤꯗ ꯌꯦꯡꯂꯝꯂꯒ ꯅꯣꯛꯂꯒ ꯆꯪꯈ꯭ꯔꯦ꯫ ꯔꯥꯖꯀꯨꯃꯥꯔꯤꯅ, "ꯄꯥꯔꯤ, ꯑꯩ ꯍꯧꯖꯤꯛꯇꯤ ꯌꯨꯝꯗ ꯍꯟꯅꯤꯡꯕ ꯐꯥꯎꯗ꯭ꯔꯦ꯫ ꯏꯄꯥ ꯅꯤꯡꯊꯧꯒꯤ ꯃꯤꯅꯝꯕ ꯋꯥ ꯑꯃꯅ ꯃꯥꯅ ꯍꯦꯛ ꯄꯣꯛꯆꯕꯤ ꯃꯆꯥ ꯑꯩꯕꯨ ꯂꯩꯕꯥꯛ ꯃꯤꯌꯥꯝ ꯃꯃꯥꯡꯗ ꯌꯣꯟꯈ꯭ꯔꯦ꯫ ꯑꯁꯦꯡꯕꯒꯤꯗꯤ ꯀꯥꯎꯔꯦꯟ ꯁꯟ ꯆꯥꯔ ꯂꯧꯕꯒꯤ ꯋꯥꯈꯜꯂꯣꯟꯁꯨ ꯏꯄꯥ ꯅꯤꯡꯊꯧꯅ ꯍꯧꯗꯣꯛꯈꯤꯕꯅꯤ꯫ ꯑꯗꯨꯗ ꯏꯄꯪ ꯄꯪꯅ ꯑꯩꯅ ꯃꯣꯏꯒꯤ ꯃꯍꯨꯠ ꯁꯤꯜꯂꯒ ꯅꯣꯏꯒꯤ ꯂꯩꯕꯥꯛꯁꯤꯗ ꯁꯟ ꯍꯨꯔꯥꯟꯕ ꯂꯥꯛꯈꯤꯕꯅꯤ꯫" "ꯍꯣꯏ, ꯑꯗꯣ ꯍꯧꯖꯤꯛꯇꯤ ꯅꯪꯅ ꯁꯤꯗ ꯂꯥꯛꯄꯗꯒꯤ ꯑꯩꯒꯁꯨ ꯈꯪꯅꯔꯁꯤꯗꯤ꯫ ꯑꯩ ꯉꯁꯤꯗꯤ ꯋꯥ ꯑꯃ ꯁꯦꯡꯗꯣꯛꯀꯦ ꯅꯪꯉꯣꯟꯗ, ꯔꯥꯖꯀꯨꯃꯥꯔꯤ꯫" "ꯀꯩ ꯋꯥꯅꯣ ꯄꯥꯔꯤ?" "ꯀꯩꯝ ꯅꯠꯇꯦꯗ꯫ ꯉꯍꯥꯟ ꯃꯈꯩ ꯏꯅꯤꯡꯊꯧꯅ ꯅꯪꯉꯣꯟꯗ ꯀꯤꯍꯜꯂꯤꯕꯗꯣ ꯐꯥꯒꯤ ꯇꯧꯔꯤꯕꯅꯤ꯫ ꯅꯣꯏ ꯏꯄꯥꯅ ꯑꯩꯒꯤ ꯀꯥꯎꯔꯦꯜ ꯁꯟ ꯍꯨꯔꯥꯟꯅꯕ ꯂꯨꯝꯂꯛꯂꯤꯕꯁꯦ ꯌꯥꯝ ꯀꯨꯏꯔꯕꯅꯤ, ꯆꯍꯤ ꯌꯥꯝꯃꯕꯅꯤ꯫ ꯑꯗꯨꯒꯤ ꯅꯪꯕꯨ ꯏꯅꯤꯡꯊꯧꯅ ꯐꯥꯕ ꯁꯥꯔꯒ ꯅꯣꯏ ꯏꯄꯥ ꯅꯤꯡꯊꯧꯗ ꯑꯃꯨꯛꯇ ꯀꯤꯍꯟꯒꯦꯅ ꯅꯪꯉꯣꯟꯗ ꯂꯛꯅꯔꯤꯅꯤ꯫ ꯏꯅꯤꯡꯊꯧ ꯂꯨꯈꯣꯏ ꯌꯥꯝꯅ ꯐꯕ ꯅꯤꯡꯊꯧꯅꯤ꯫ ꯑꯗꯣ ꯔꯥꯖꯀꯨꯃꯥꯔꯤ, ꯅꯪꯁꯤ ꯏꯅꯤꯡꯊꯧꯅ ꯑꯩꯒꯤ ꯅꯨꯄꯤ ꯑꯣꯏꯍꯟꯅꯤꯅ ꯑꯃꯨꯛ ꯂꯛꯅꯔꯤꯕꯅꯤ ꯑꯩꯉꯣꯟꯗ꯫ ꯑꯗꯣ ꯅꯪ ꯏꯅꯤꯡꯊꯧꯒꯤ ꯋꯥꯁꯦ ꯐꯥꯒꯤꯅꯤ ꯈꯜꯂꯨꯀꯣ꯫" "ꯄꯥꯔꯤ, ꯑꯩꯅ ꯀꯩꯒꯨꯝꯕ ꯅꯤꯡꯊꯧꯒꯤ ꯋꯥꯗꯣ ꯊꯕꯛꯇ ꯑꯣꯟꯊꯣꯛꯂꯕꯗꯤ ꯅꯪ ꯑꯩꯕꯨ ꯂꯧꯕ ꯉꯝꯒꯗ꯭ꯔꯥ?" ꯄꯥꯔꯤꯗꯨ ꯔꯥꯖꯀꯨꯃꯥꯔꯤꯗ ꯈꯣꯏꯗꯥꯅ ꯌꯦꯡꯂꯒ, "ꯅꯪꯒꯨꯝꯕꯤꯗꯤ ꯑꯩꯅ ꯃꯄꯣꯛ 100 ꯄꯣꯛꯂꯕꯁꯨ ꯐꯪꯂꯔꯣꯏꯌꯦ ꯔꯥꯖꯀꯨꯃꯥꯔꯤ꯫ ꯀꯔꯤꯒꯨꯝꯕ ꯑꯩꯅ ꯅꯪ ꯐꯪꯖꯔꯕ, ꯑꯇꯤꯌꯥꯗ ꯅꯪꯒꯤ ꯐꯖꯕ ꯌꯨꯝ ꯑꯃ ꯁꯥꯅꯕ ꯂꯝ ꯀꯟꯒꯅꯤ꯫ ꯂꯩꯆꯤꯜꯗ ꯏꯕꯥꯅꯤꯒꯤ ꯐꯝꯐꯝ ꯑꯃ ꯁꯥꯒꯅꯤ꯫ ꯊꯋꯥꯟꯃꯤꯆꯥꯛ ꯃꯔꯛꯇ ꯀꯥꯎꯔꯦꯜ ꯁꯟꯒꯤ ꯗꯣꯂꯥꯏ ꯑꯃ ꯁꯦꯝꯗꯨꯅ ꯏꯕꯥꯅꯤ ꯀꯣꯏꯕ ꯆꯠꯀꯅꯤ꯫" "ꯄꯥꯔꯤ, ꯑꯩ ꯌꯨꯝꯗ ꯍꯟꯕ ꯉꯝꯂꯔꯣꯏ꯫ ꯅꯅꯥꯛꯇꯒꯤ ꯃꯁꯤ ꯂꯦꯡꯕ ꯉꯝꯂꯔꯣꯏ꯫" "ꯄꯥꯈꯠꯀꯅꯨ ꯔꯥꯖꯀꯨꯃꯥꯔꯤ꯫ ꯁꯦ, ꯏꯕꯥꯅꯤꯒꯤ ꯀꯥꯎꯔꯦꯜ ꯁꯟ ꯂꯥꯕ ꯐꯖꯕꯁꯤꯗ ꯏꯕꯥꯅꯤ ꯇꯣꯡꯂꯒ ꯉꯁꯤꯗꯤ ꯐꯖꯕ ꯃꯐꯝꯁꯤꯡ ꯆꯠ ꯆꯠꯇꯨꯅ ꯀꯣꯏꯔꯨꯁꯤ꯫" "ꯄꯥꯔꯤ, ꯑꯩꯕꯨ ꯀꯥꯎꯔꯦꯜ ꯁꯟ ꯃꯊꯛꯇ ꯊꯥꯡꯒꯠꯄꯤꯌꯨ꯫ ꯑꯩ ꯃꯥꯒꯤ ꯃꯊꯛꯇ ꯌꯥꯝ ꯇꯣꯡꯅꯤꯡꯉꯦꯕ꯫" ꯄꯥꯔꯤꯅ ꯔꯥꯖꯀꯨꯃꯥꯔꯤꯗꯨ ꯀꯥꯎꯔꯦꯜ ꯁꯟ ꯂꯥꯕ ꯑꯆꯧꯕꯗꯨꯒꯤ ꯃꯊꯛꯇ ꯊꯥꯡꯒꯠꯄꯤ꯫ ꯑꯗꯨꯒ ꯃꯣꯏ ꯑꯅꯤ ꯁꯟ ꯑꯆꯧꯕ ꯑꯗꯨꯒꯤ ꯃꯊꯛꯇ ꯇꯣꯡꯂꯒ ꯀꯣꯏꯕ ꯆꯠꯃꯤꯟꯅꯔꯝꯃꯤ꯫ ꯁꯣꯝꯗ ꯌꯥꯏꯃꯒꯤ ꯀꯣꯅꯨꯡꯗꯗꯤ ꯅꯤꯡꯊꯧ ꯂꯨꯈꯣꯏꯅ ꯔꯥꯖꯀꯨꯃꯥꯔꯤ ꯐꯥꯈ꯭ꯔꯦꯅ ꯂꯩꯕꯥꯛ ꯄꯨꯡꯖꯥꯎ ꯊꯤꯟꯗꯅ ꯂꯥꯎꯔꯤꯕꯅꯤꯗꯣ꯫ ꯌꯥꯏꯃꯗꯤ ꯃꯔꯜꯁꯨ ꯂꯩꯕꯅꯤꯅ ꯀꯔꯤ ꯄꯥꯝꯕꯩ ꯇꯧꯔꯒ ꯃꯆꯥꯅꯨꯄꯤꯗꯨ ꯑꯃꯨꯛ ꯄꯨꯔꯛꯁꯤꯒꯦ ꯈꯟꯕꯗ ꯑꯋꯥꯕ ꯑꯃ ꯑꯣꯏꯔꯝꯃꯤ꯫ ꯌꯥꯏꯃꯗꯣ ꯃꯥꯒꯤ ꯋꯥꯏꯅꯅꯕ ꯂꯣꯏꯔꯤꯕ ꯁꯟ ꯃꯌꯥꯝꯗꯨꯒꯤ ꯃꯔꯛꯇ ꯆꯠꯅ ꯆꯠꯅ, "ꯃꯟꯇ꯭ꯔꯤ ꯕꯣꯀꯨꯜ!" "ꯇꯥꯛꯄꯤꯌꯨ, ꯏꯅꯤꯡꯊꯧ꯫" "ꯅꯤꯡꯊꯧ ꯂꯨꯈꯣꯏꯒꯤ ꯃꯅꯥꯛꯇ ꯆꯠꯂꯒ ꯏꯆꯥꯅꯨꯄꯤꯗꯣ ꯄꯤꯔꯣ ꯍꯥꯏꯔꯁꯤꯔꯥ?" "ꯌꯥꯔꯛꯇ꯭ꯔꯕꯗꯤ ꯀꯝꯗꯧꯕ, ꯏꯅꯤꯡꯊꯧ? ꯅꯠꯇ꯭ꯔꯒ ꯁꯟ ꯋꯥꯏꯅꯍꯟꯕꯩ ꯀꯨꯝꯍꯩ ꯑꯃ ꯇꯧꯁꯤ ꯍꯥꯏꯔꯁꯤꯔꯥ?" "ꯑꯗꯨꯗꯤ ꯈꯟꯅꯕ ꯌꯥꯏ, ꯏꯅꯤꯡꯊꯧ꯫ ꯃꯃꯥꯡꯗꯁꯨ ꯍꯧꯗꯣꯛꯅꯈ꯭ꯔꯕ ꯋꯥꯐꯝꯅꯤ꯫" "ꯁꯟ ꯋꯥꯏꯅꯐꯝꯗꯗꯤ ꯃꯣꯏꯁꯨ ꯏꯆꯥꯅꯨꯄꯤꯗꯣ ꯄꯨꯊꯣꯔꯛꯄ ꯌꯥꯏꯅ꯫ ꯂꯩꯕꯥꯛꯀꯤ ꯅꯤꯡꯊꯧꯒꯤ ꯃꯆꯥꯅꯤ꯫ ꯇꯥꯊꯤꯗ ꯑꯣꯏꯅ ꯀꯩꯁꯨ ꯊꯝꯂꯝꯂꯣꯏ꯫ ꯌꯥꯝ ꯅꯥꯟꯅ ꯊꯝꯂꯝꯒꯅꯤꯅ, ꯍꯥ ꯃꯟꯇ꯭ꯔꯤ?" "ꯍꯣꯏ, ꯏꯅꯤꯡꯊꯧ꯫ ꯑꯗꯨꯗꯤ ꯉꯁꯤ ꯄꯥꯎ ꯊꯥꯈ꯭ꯔꯁꯤ꯫ ꯀꯥꯎꯔꯦꯜ ꯁꯟ ꯋꯥꯏꯅꯕꯒꯤ ꯊꯧꯔꯝ ꯑꯃ ꯄꯥꯡꯊꯣꯛꯑꯁꯤ ꯍꯥꯏꯔꯨꯁꯤ꯫" "ꯐꯔꯦ, ꯍꯥꯏꯔꯨꯔꯣ꯫ ꯑꯗꯨꯒ ꯃꯣꯏꯒꯤ ꯅꯤꯡꯊꯧꯗꯨꯁꯨ ꯏꯆꯥꯅꯨꯄꯤꯒꯤꯗꯃꯛ ꯁꯣꯏꯈ꯭ꯔꯦ, ꯂꯥꯟꯈ꯭ꯔꯦ ꯍꯥꯏꯖꯔꯁꯤ꯫ ꯅꯠꯇ꯭ꯔꯕꯗꯤ ꯏꯆꯥꯗꯣ ꯃꯐꯝꯗꯨꯗ ꯑꯗꯨꯃꯛ ꯂꯩꯈꯤꯕ ꯇꯥꯔꯦ꯫" "ꯑꯆꯨꯝꯕꯅꯤ, ꯏꯅꯤꯡꯊꯧꯅ ꯋꯥꯍꯩ ꯑꯃꯠꯇ ꯍꯥꯏꯔꯨꯗꯕ ꯍꯥꯏꯕꯁꯦ ꯏꯅꯤꯡꯊꯧꯒꯤ ꯌꯥꯝꯅ ꯑꯁꯣꯟꯕꯅꯤ꯫ ꯇꯁꯦꯡꯕꯒꯤꯁꯨ ꯀꯥꯎꯔꯦꯟ ꯁꯟ ꯂꯧꯕ ꯍꯨꯕꯒꯤ ꯋꯥꯁꯨ ꯏꯅꯤꯡꯊꯧꯅ ꯍꯧꯗꯣꯛꯈꯤꯕꯅꯤꯅ꯫" "ꯑꯗꯨꯅꯤ ꯃꯟꯇ꯭ꯔꯤ, ꯃꯇꯝ ꯃꯥꯡꯍꯜꯂꯣꯏꯁꯤ꯫ ꯁꯟ ꯋꯥꯏꯅꯕꯒꯤ ꯊꯧꯔꯝ ꯑꯃ ꯄꯥꯡꯊꯣꯛꯅꯕ ꯍꯥꯏꯔꯁꯤ꯫ ꯃꯁꯤ ꯅꯠꯇꯕꯤꯗ ꯅꯤꯡꯊꯧ ꯑꯃ ꯑꯣꯏꯔꯒ ꯁꯟ ꯍꯨꯔꯥꯟꯕꯤ ꯏꯆꯥꯗꯨ ꯄꯤꯕꯤꯌꯣꯅ ꯅꯤꯕ ꯆꯠꯄꯁꯦ ꯌꯥꯝꯅ ꯐꯖꯔꯣꯏꯗꯧꯔꯤ꯫ ꯃꯤꯅꯁꯨ ꯏꯄꯥ ꯏꯁꯥꯁꯦ ꯎꯁꯤꯠꯈꯤꯔꯣꯏ꯫ ꯑꯗꯨꯅ ꯁꯟ ꯋꯥꯏꯅꯕꯒꯤ ꯊꯧꯔꯝ ꯁꯤꯜꯂꯁꯤ ꯃꯟꯇ꯭ꯔꯤ꯫" "ꯍꯣꯏ ꯏꯅꯤꯡꯊꯧ, ꯁꯤꯜꯂꯁꯤ꯫" ꯀꯥꯎꯔꯦꯟ ꯁꯟ ꯄꯥꯝꯂꯨꯕꯒꯤ ꯗꯁꯥ ꯇꯥꯔꯕ ꯅꯤꯡꯊꯧ ꯌꯥꯏꯃ ꯃꯟꯇ꯭ꯔꯤꯒ ꯇꯥꯟꯅꯗꯨꯅ ꯃꯟꯇ꯭ꯔꯤꯅ ꯅꯤꯡꯊꯧ ꯂꯨꯈꯣꯏꯗ ꯁꯟ ꯋꯥꯏꯅꯕꯒꯤ ꯀꯨꯝꯍꯩ ꯑꯃ ꯁꯤꯟꯅꯕ ꯄꯥꯎ ꯆꯦꯜꯂꯝꯃꯤ꯫ ꯅꯤꯡꯊꯧ ꯂꯨꯈꯣꯏꯒꯤ ꯀꯣꯅꯨꯡꯗꯅꯤ꯫ ꯄꯥꯔꯤꯁꯨ ꯂꯩꯔꯤ, ꯔꯥꯖꯀꯨꯃꯥꯔꯤꯁꯨ ꯂꯩꯔꯤ꯫ ꯅꯤꯡꯊꯧ ꯂꯨꯈꯣꯏꯅ, "ꯄꯥꯔꯤ, ꯍꯧꯖꯤꯛ ꯀꯩꯗꯧꯁꯤꯒꯦ? ꯔꯥꯖꯀꯨꯃꯥꯔꯤ, ꯅꯪꯗꯤ ꯀꯔꯤ ꯈꯜꯂꯤꯕꯒꯦ?" "ꯏꯅꯤꯡꯊꯧ, ꯃꯕꯨꯛ ꯐꯠꯇꯕ ꯏꯄꯥꯅ ꯑꯄꯪꯕꯤ ꯃꯆꯥꯕꯨ ꯀꯟꯕꯤꯕꯒꯤ ꯃꯍꯨꯠꯇ ꯁꯟ ꯍꯨꯔꯥꯟꯕꯤ ꯃꯤꯡꯊꯣꯜ ꯄꯤꯕ ꯏꯄꯥ ꯅꯤꯡꯊꯧꯗ ꯑꯩꯅ ꯆꯩꯔꯥꯛ ꯄꯤꯗꯅ ꯇꯣꯛꯂꯣꯏ꯫ ꯏꯄꯥ ꯅꯤꯡꯊꯧꯒꯤ ꯃꯃꯥꯡꯗ ꯑꯩꯅ ꯄꯥꯔꯤꯗ ꯀꯨꯟꯗꯣ ꯍꯨꯛꯀꯅꯤ꯫ ꯁꯟ ꯋꯥꯏꯅꯕꯒꯤ ꯀꯨꯝꯍꯩ ꯄꯥꯡꯊꯣꯛꯄꯤꯌꯨ, ꯑꯗꯨꯒ ꯃꯥꯒꯤ ꯁꯟꯁꯤꯡꯗꯨ ꯀꯥꯎꯔꯦꯟ ꯁꯟꯅ ꯂꯣꯏꯅ ꯋꯥꯏꯊꯠꯂꯒ ꯍꯥꯠꯇꯣꯛꯎ꯫ ꯄꯥꯔꯤꯅ, "ꯍꯣꯏ, ꯍꯣꯏ, ꯅꯪꯒꯤ ꯑꯄꯥꯝꯕ ꯑꯩꯅ ꯂꯣꯏꯅ ꯇꯧꯒꯅꯤ꯫ ꯏꯅꯤꯡꯊꯧ, ꯅꯨꯃꯤꯠ ꯂꯦꯞꯄꯤꯌꯨ꯫ ꯅꯤꯡꯊꯧ ꯌꯥꯏꯃꯗ ꯄꯥꯎ ꯊꯥꯕꯤꯈ꯭ꯔꯣ꯫" "ꯐꯔꯦ, ꯐꯔꯦ꯫ ꯄꯥꯔꯤꯅ ꯄꯥꯝꯕꯗꯣ ꯑꯩꯅ ꯂꯣꯏꯅ ꯇꯧꯒꯗꯧꯔꯤꯕꯅꯤ, ꯏꯕꯦꯝꯃ꯫ ꯅꯪꯗꯤ ꯑꯩꯒꯤ ꯃꯍꯨꯠ ꯁꯤꯟꯒꯗꯕ ꯅꯤꯡꯊꯧꯅꯤ, ꯄꯥꯔꯤ꯫" "ꯑꯗꯣ ꯄꯥꯔꯤ, ꯏꯄꯥ ꯅꯤꯡꯊꯧꯗ ꯐꯨꯕ ꯆꯩꯕꯗꯤ ꯇꯧꯕꯤꯒꯅꯨ꯫ ꯃꯤꯃꯥꯡꯗ ꯏꯀꯥꯏ꯫" "ꯅꯄꯥꯗꯒ ꯑꯗꯨꯝ ꯇꯧꯔꯨꯕ ꯌꯥꯕ ꯅꯠꯇꯦ꯫ ꯂꯥꯟ ꯑꯃꯨꯛ ꯇꯥꯒꯦ ꯍꯥꯏꯔꯛꯇꯅꯕ꯫" ꯅꯤꯡꯊꯧꯅ, "ꯀꯔꯤꯒꯤ ꯐꯨꯕꯅꯣꯅꯦ ꯏꯕꯦꯝꯃ? ꯉꯥꯏꯁꯦꯟ ꯑꯣꯏꯅꯗꯧꯔꯀꯥꯟꯁꯤꯗ꯫ ꯆꯥꯛ ꯑꯗꯨꯝ ꯆꯥꯃꯤꯟꯅꯗꯣꯏꯅꯤ꯫ ꯈꯨꯀꯟ ꯄꯥꯡꯒꯟꯕ ꯂꯩꯕꯥꯛ ꯑꯃꯒ ꯉꯥꯏꯁꯦꯟ ꯑꯣꯏꯗꯧꯔꯕ ꯑꯩꯁꯦ꯫ ꯅꯨꯡꯉꯥꯏꯔꯦ, ꯅꯨꯡꯉꯥꯏꯔꯦ, ꯅꯨꯡꯉꯥꯏꯔꯦ꯫" ꯄꯥꯔꯤ ꯑꯃꯗꯤ ꯏꯅꯤꯡꯊꯧꯅ, "ꯁꯟ ꯋꯥꯏꯅꯕꯒꯤ ꯊꯧꯔꯝ ꯊꯨꯅ ꯁꯤꯟꯕꯤꯔꯣ ꯑꯗꯨꯗꯤ꯫" ꯁꯟ ꯋꯥꯏꯅꯕ ꯅꯨꯃꯤꯠꯅꯤ꯫ ꯅꯤꯡꯊꯧ ꯌꯥꯏꯃꯁꯨ ꯃꯥꯒꯤ ꯏꯔꯣꯏꯔ ꯁꯟꯂ ꯃꯦꯟꯃꯥꯟ ꯑꯃ ꯏꯇꯥ ꯇꯥꯗꯕ ꯁꯟ 50ꯃꯨꯛꯀ ꯄꯥꯔꯤꯒꯤ ꯀꯧꯔꯦꯟ ꯁꯟ ꯂꯥꯕ ꯑꯃꯒ ꯑꯆꯧꯕ ꯂꯝꯄꯥꯛ ꯑꯃꯗ ꯀꯟꯅ ꯋꯥꯏꯅꯔꯤ꯫ ꯂꯝꯄꯥꯛꯇꯨꯁꯨ ꯎꯐꯨꯟꯅ ꯄꯨꯝꯃꯝ ꯃꯝꯂꯦ꯫ ꯁꯟ ꯋꯥꯏꯅꯕ ꯌꯦꯡꯂꯤꯕ ꯂꯩꯕꯥꯛ ꯑꯅꯤꯒꯤ ꯃꯤꯑꯣꯏ ꯂꯥꯈ 1ꯃꯨꯛꯇꯨꯁꯨ ꯎꯐꯨꯟꯅ ꯄꯨꯝꯂꯣꯏ ꯂꯣꯏꯔꯦ꯫ ꯅꯤꯡꯊꯧ ꯌꯥꯏꯃꯅ, "ꯀꯔꯤꯅꯣ? ꯁꯟ ꯋꯥꯏꯅꯕꯒꯤ ꯃꯈꯣꯜꯗꯤ ꯑꯗꯨꯝ ꯇꯥꯏ꯫ ꯑꯗꯣ ꯎꯐꯨꯟ ꯃꯔꯛꯁꯤꯗ ꯁꯥꯟꯅꯕꯗꯤ ꯑꯃꯠꯇ ꯎꯗꯦꯅꯦ꯫ ꯑꯩꯒꯤ ꯁꯟꯁꯤꯡꯗꯨꯅ ꯃꯣꯏꯒꯤ ꯀꯧꯔꯦꯟ ꯁꯟ ꯍꯥꯏꯕ꯭ꯔꯥ ꯑꯗꯨꯗꯣ ꯋꯥꯏꯈꯥꯏꯔꯒ ꯑꯃꯨꯛ ꯍꯥꯠꯇꯣꯛꯄꯤꯔꯝꯗꯅ ꯑꯩꯗꯤ ꯃꯣꯏꯒꯤ ꯈꯟꯕꯗ ꯏꯀꯥꯏꯕꯅ ꯁꯤꯔꯦ꯫" ꯔꯥꯖꯀꯨꯃꯥꯔꯤꯁꯨ ꯅꯤꯡꯊꯧ ꯂꯨꯈꯣꯏ ꯄꯥꯔꯤ ꯑꯃꯗꯤ ꯌꯥꯏꯃꯒꯤ ꯃꯔꯛꯇ ꯐꯝꯂꯤ꯫ ꯅꯤꯡꯊꯧ ꯂꯨꯈꯣꯏꯅ, "ꯉꯁꯤꯗꯤ ꯅꯤꯡꯊꯧ ꯌꯥꯏꯃꯒꯤ ꯁꯟ ꯌꯥꯝꯅ ꯆꯥꯗꯧꯔꯤꯗ꯫ ꯈꯅꯥꯎꯁꯤꯁꯨ ꯃꯔꯦꯡ ꯃꯔꯦꯡ ꯆꯠꯂꯦꯗ, ꯁꯟ ꯆꯥꯅꯤꯡꯕꯅ꯫" ꯄꯥꯔꯤꯒ ꯔꯥꯖꯀꯨꯃꯥꯔꯤꯒꯗꯤ ꯅꯤꯡꯊꯧ ꯑꯅꯤꯅ ꯑꯋꯥꯏ ꯑꯈꯨꯝ ꯇꯧꯅꯔꯤꯕꯗꯨ ꯇꯥꯔꯒ ꯅꯣꯛꯂꯤ꯫ ꯌꯥꯏꯃꯅ, "ꯈꯪꯗꯦ, ꯄꯨꯟꯁꯤꯒꯤ ꯀꯧꯔꯦꯟ ꯁꯟ ꯆꯥꯕ ꯀꯥꯏꯁꯤ ꯉꯁꯤ ꯑꯣꯏꯒꯗꯧꯔꯤꯕꯅꯤ꯫ ꯍꯣꯔꯦꯟꯗꯤ ꯃꯇꯨꯝ ꯑꯌꯥꯏꯕ ꯈꯔ ꯑꯗꯨꯝ ꯄꯤꯈꯤꯒꯦ ꯌꯨꯝꯗ꯫" "ꯀꯔꯤ? ꯑꯩꯒꯤ ꯀꯧꯔꯦꯜ ꯁꯟꯕꯨ ꯅꯪꯅ ꯆꯥꯕ ꯅꯇꯤꯛꯂ ꯌꯥꯏꯃ? ꯂꯥꯏꯒꯨꯝꯅ ꯂꯥꯠꯂꯤꯕ ꯀꯧꯔꯦꯜ ꯁꯟꯅꯤ ꯑꯩꯈꯣꯏꯒꯤ꯫ ꯅꯤꯡꯊꯧ ꯂꯨꯈꯣꯏꯒꯤ ꯂꯩꯕꯥꯛꯇ ꯀꯧꯔꯦꯜ ꯁꯟ ꯍꯥꯏꯔꯤꯕ ꯑꯁꯦ ꯂꯩꯕꯥꯛ ꯑꯁꯤꯒꯤ ꯁꯛꯈꯪꯂꯕ ꯁꯥꯅꯤ꯫ ꯅꯣꯏꯒꯤ ꯏꯔꯣꯏꯔ ꯁꯟꯂ ꯈꯪꯗꯕ ꯑꯁꯤꯒꯨꯝꯕ ꯁꯥ ꯅꯠꯇꯦ꯫ ꯏꯌꯥ, ꯅꯪꯒꯨꯝꯕꯅꯁꯨ ꯑꯩꯒꯤ ꯏꯔꯣꯏ ꯃꯥꯟꯕ ꯁꯟꯁꯤꯗ ꯏꯔꯣꯏ ꯀꯀꯥꯏꯗꯅ ꯍꯥꯏꯖ ꯁꯥꯔꯤ꯫ ꯅꯪ ꯑꯩ ꯀꯤꯟꯁꯤꯅ ꯅꯅꯥꯇꯣꯟꯗꯨꯗ ꯗꯤꯆꯣꯡ! ꯏꯌꯥ! ꯅꯪꯅ ꯑꯩꯒꯤ ꯅꯥꯇꯣꯟꯗ ꯀꯤꯟꯅꯒ ꯊꯤꯟꯕ ꯁꯥꯔꯗꯅ ꯑꯗꯨꯗꯤ ꯑꯩꯁꯨ ꯅꯪꯒꯤ ꯅꯅꯥꯇꯣꯟꯗꯨꯗ ꯑꯩꯒꯤ ꯀꯤꯟꯁꯤꯅ ꯑꯃꯨꯛ ꯏꯆꯧ!" ꯅꯤꯡꯊꯧ ꯑꯅꯤꯗꯨ ꯇꯞ ꯇꯥꯈꯩ ꯊꯤꯟꯗꯅꯔꯛꯏ꯫ ꯃꯥꯒꯤ ꯃꯥꯒꯤ ꯂꯩꯕꯥꯛꯀꯤ ꯂꯥꯟꯃꯤꯁꯤꯡꯁꯨ ꯅꯣꯛ ꯅꯣꯛꯇꯨꯅ ꯐꯨꯅꯕ ꯌꯦꯡꯂꯤ꯫ ꯄꯥꯔꯤꯁꯨ ꯅꯣꯛꯂꯒ ꯌꯦꯡꯂꯤ꯫ ꯔꯥꯖꯀꯨꯃꯥꯔꯤꯁꯨ ꯑꯍꯜ ꯑꯅꯤꯒꯤ ꯐꯤꯕꯝꯗꯨꯒ ꯈꯨꯐꯨꯅꯗꯨꯒ ꯎꯕꯗ ꯃꯕꯨꯛ ꯄꯥꯏꯔꯒ ꯅꯣꯛꯂꯤ꯫ ꯅꯤꯡꯊꯧ ꯑꯅꯤꯗꯨ ꯂꯝꯄꯥꯛꯇ ꯃꯨꯛꯅꯥ ꯇꯧꯅꯔꯛꯏ꯫ ꯑꯅꯣꯏꯕ ꯃꯕꯨꯛꯁꯤꯡꯗꯨ ꯀꯣꯟꯅꯕꯗꯤ ꯊꯨꯡꯅꯗ ꯂꯥꯝꯅꯔꯤ꯫ ꯁꯣꯝꯗ ꯌꯥꯏꯃꯒꯤ ꯁꯟꯁꯤꯡꯒ ꯀꯧꯔꯦꯟ ꯁꯟꯒ ꯋꯥꯏꯅꯔꯝꯕꯗꯨꯁꯨ ꯅꯤꯡꯊꯧ ꯑꯅꯤꯒꯤ ꯃꯨꯛꯅꯥꯗ ꯎꯕꯗ ꯆꯞ ꯆꯞ ꯂꯦꯞꯄꯤ꯫ ꯑꯗꯨꯒ ꯀꯧꯔꯦꯜ ꯁꯟ ꯌꯥꯎꯅ ꯌꯥꯏꯃꯒꯤ ꯁꯟ 50ꯗꯨꯒ ꯂꯝꯄꯥꯛꯇꯨꯗ ꯄꯨꯟꯅ ꯀꯨꯟꯃꯤꯟꯅꯔꯒ ꯅꯤꯡꯊꯧ ꯑꯅꯤꯒꯤ ꯃꯨꯛꯅꯥ ꯌꯦꯡꯉꯒ ꯂꯩꯊꯣꯛꯈ꯭ꯔꯦ ꯁꯟꯁꯤꯡꯗꯨ꯫ ꯁꯟ ꯋꯥꯏꯅꯕ ꯌꯦꯡꯂꯤꯕ ꯂꯩꯕꯥꯛ ꯑꯅꯤꯒꯤ ꯃꯤꯌꯥꯝꯁꯨ ꯁꯟꯁꯤꯡꯒꯤ ꯃꯑꯣꯡꯗꯨ ꯎꯕꯗ ꯁꯤꯊ ꯁꯤꯊ ꯅꯣꯛꯅꯔꯤ꯫ ꯁꯟ ꯋꯥꯏꯅꯕꯗꯒꯤ ꯑꯍꯜ ꯑꯅꯤꯒꯤ ꯃꯨꯛꯅꯥꯅ ꯍꯦꯟꯅ ꯀꯨꯝꯍꯩ ꯅꯨꯡꯉꯥꯏꯈ꯭ꯔꯦ꯫ ꯃꯌꯥꯝꯒꯤ ꯀꯨꯝꯍꯩ ꯃꯔꯛꯇꯨꯗ ꯄꯥꯔꯤꯅ ꯅꯤꯡꯊꯧ ꯐꯝꯐꯝ ꯂꯣꯝꯗꯒꯤ ꯀꯟꯅ ꯂꯥꯎꯔꯛꯏ, "ꯍꯣ, ꯇꯤꯟꯕꯤꯔꯤꯕ ꯃꯌꯥꯝ, ꯑꯩ ꯋꯥꯐꯝ ꯑꯃꯗ ꯁꯦꯡꯗꯣꯛꯆꯒꯦ꯫ ꯃꯌꯥꯝ ꯂꯥꯡꯕ ꯑꯃꯨꯛꯇ ꯂꯦꯞꯄꯤꯌꯣ꯫" ꯃꯌꯥꯝꯗꯨ ꯄꯥꯔꯤꯒꯤ ꯈꯣꯟꯖꯦꯜ ꯇꯥꯕꯗ ꯂꯥꯡꯕ ꯂꯦꯞꯄꯤ꯫ ꯅꯨꯄꯥ ꯑꯃꯅ, "ꯍꯣ, ꯏꯅꯤꯡꯊꯧ ꯑꯣꯏꯗꯧꯕ ꯄꯥꯔꯤꯒꯤ ꯈꯣꯟꯖꯦꯜ ꯂꯥꯛꯂꯦ꯫ ꯇꯤꯟꯕꯤꯔꯤꯕ ꯃꯌꯥꯝ ꯂꯥꯡꯕ ꯑꯃꯨꯛꯇ ꯂꯦꯞꯁꯦ꯫" ꯃꯌꯥꯝꯗꯨ ꯆꯞ ꯂꯦꯞꯄꯤ꯫ ꯅꯤꯡꯊꯧ ꯑꯅꯤꯗꯨ ꯄꯥꯔꯤꯗ ꯉꯛꯅ ꯌꯦꯡꯂꯤ꯫ ꯄꯥꯔꯤꯅ, "ꯉꯁꯤ ꯑꯩꯒꯤ ꯏꯃꯥꯡꯗ ꯂꯦꯡꯁꯤꯟꯗꯨꯅ ꯐꯝꯕꯤꯔꯤꯕꯤ ꯔꯥꯖꯀꯨꯃꯥꯔꯤ ꯑꯁꯤ ꯀꯧꯔꯦꯜ ꯁꯟ ꯍꯨꯔꯥꯟꯕ ꯂꯥꯛꯄ ꯅꯠꯇꯦ ꯃꯌꯥꯝ꯫ ꯃꯍꯥꯛ ꯑꯩꯒꯤ ꯏꯅꯥꯛꯇ ꯂꯥꯛꯄꯅꯤ꯫ ꯃꯥꯒ ꯑꯩꯒ ꯃꯃꯥꯡ ꯆꯍꯤꯒꯤ ꯀꯧꯔꯦꯜ ꯁꯟ ꯋꯥꯏꯅꯕꯗ ꯁꯛ ꯁꯛ ꯎꯅꯈꯤ꯫ ꯑꯗꯨꯕꯨ ꯁꯛꯈꯪ ꯃꯥꯏꯈꯪꯅꯕꯒꯤ ꯇꯥꯟꯖꯥ ꯍꯅꯨꯕ ꯅꯤꯡꯊꯧ ꯑꯅꯤꯁꯤꯅ ꯁꯣꯅꯣ ꯆꯨꯃꯟꯗꯅ ꯈꯨꯗꯣꯡꯆꯥꯕ ꯑꯗꯨ ꯄꯤꯕꯤꯈꯤꯗꯦ꯫ ꯃꯔꯝ ꯑꯁꯤꯗꯒꯤ ꯔꯥꯖꯀꯨꯃꯥꯔꯤ ꯑꯁꯤ ꯑꯩꯒꯤ ꯏꯅꯥꯛꯇ ꯁꯟ ꯍꯨꯔꯥꯟꯕ ꯁꯥꯔꯒ ꯑꯩꯒꯤ ꯏꯅꯥꯛꯇ ꯆꯦꯜꯂꯛꯄꯅꯤ꯫" ꯌꯥꯏꯃꯅ, "ꯏ, ꯅꯤꯡꯊꯧ ꯂꯨꯈꯣꯏ, ꯅꯣꯏꯒꯤ ꯄꯥꯔꯤꯁꯤꯗꯤ ꯃꯕꯨꯛ ꯌꯥꯝ ꯐꯅ ꯃꯆꯤꯟ ꯊꯤꯅ꯫ ꯉꯁꯤꯗꯤ ꯅꯨꯡꯁꯤꯕ ꯑꯃꯒꯤꯗꯃꯛ ꯃꯥꯒꯤ ꯅꯨꯄꯤ ꯀꯟꯕꯗ ꯏꯕꯥꯅꯤꯁꯨ ꯌꯣꯔꯦꯗꯅ ꯏꯇꯥꯎꯕꯤ꯫ ꯀꯥꯟꯅꯗꯦ, ꯄꯨꯛꯇ ꯄꯛꯂꯤꯕ ꯎꯐꯨꯜꯁꯤꯡꯁꯤ ꯀꯟꯊꯣꯛꯂꯒ ꯂꯦꯝꯅ ꯃꯊꯛꯇ ꯀꯥꯈꯤꯕꯅ ꯐꯅꯤ ꯏꯕꯥꯅꯤ꯫ ꯍꯣꯏ, ꯍꯣꯏ, ꯀꯥꯔꯁꯤ꯫ ꯃꯌꯥꯝꯁꯤꯁꯨ ꯑꯩꯈꯣꯏ ꯑꯅꯤꯗ ꯂꯣꯏꯅ ꯌꯦꯡꯉꯦ꯫ ꯁꯟ ꯃꯥꯜꯂꯕ꯭ꯔꯥ ꯈꯪꯗꯦ ꯏꯕꯥꯅꯤꯁꯦ꯫" ꯔꯥꯖꯀꯨꯃꯥꯔꯤꯅ ꯑꯃꯨꯛ, "ꯉꯁꯤꯗꯤ ꯑꯩꯒꯤ ꯏꯄꯥꯁꯨ ꯑꯩꯒꯤ ꯂꯨꯍꯣꯡꯕ ꯌꯥꯎꯕ ꯂꯥꯛꯂꯦ꯫ ꯑꯗꯨꯒ ꯂꯩꯕꯥꯛ ꯑꯁꯤꯒꯤ ꯅꯤꯡꯊꯧꯁꯨ ꯂꯩꯔꯦ꯫ ꯑꯗꯨꯅ ꯑꯍꯜ ꯑꯅꯤꯁꯤꯒꯤ ꯃꯃꯥꯡꯗ ꯑꯩ ꯉꯁꯤ ꯄꯥꯔꯤꯗ ꯀꯨꯟꯗꯣ ꯍꯨꯍꯧꯔꯒꯦ ꯃꯌꯥꯝ꯫ ꯀꯗꯥꯏꯅꯣꯅꯦ ꯀꯨꯟꯗꯣ ꯑꯅꯤ ꯈꯥꯎꯗ ꯍꯥꯞꯈꯤꯕꯗꯣ? ꯑꯣ, ꯑꯣ, ꯁꯤꯗ ꯂꯩꯔꯦ, ꯁꯤꯗ ꯂꯩꯔꯦ꯫ ꯄꯥꯔꯤ, ꯁꯦ, ꯀꯨꯟꯗꯣꯁꯦ ꯁꯠ ꯁꯠ ꯍꯨꯛꯅꯔꯁꯤ꯫" "ꯍꯣꯏ, ꯍꯣꯏ, ꯅꯪꯒꯤ ꯑꯄꯥꯝꯕꯗꯨꯅꯤ ꯑꯩꯅ ꯂꯣꯏꯅ ꯇꯧꯗꯣꯏꯁꯦ, ꯔꯥꯖꯀꯨꯃꯥꯔꯤ꯫ ꯉꯁꯤꯗꯒꯤꯗꯤ ꯑꯩꯁꯦ ꯅꯪꯅ ꯉꯝꯂꯗꯕꯅꯤꯀꯣ, ꯔꯥꯖꯀꯨꯃꯥꯔꯤ꯫" "ꯃꯤꯒꯤ ꯃꯃꯥꯡꯗꯗꯤ ꯅꯪꯅ ꯉꯝꯕ ꯁꯥꯎ, ꯌꯨꯝꯗ ꯑꯩꯅ ꯉꯝꯂꯕꯁꯨ꯫" ꯃꯌꯥꯝꯗꯨ ꯈꯨꯕꯥꯛ ꯈꯨꯅꯩ꯫ ꯌꯥꯏꯃꯅ, "ꯀꯌꯥꯗ ꯈꯗ꯭ꯔꯛ ꯍꯩꯈ꯭ꯔꯕ ꯏꯆꯥꯅꯨꯄꯤꯅꯣꯅꯦ? ꯇꯁꯦꯡꯕꯗꯤ ꯅꯪ ꯁꯟ ꯍꯨꯔꯥꯟꯕ ꯆꯠꯈꯤꯕꯅꯤꯀꯣ?" ꯅꯤꯡꯊꯧ ꯂꯨꯈꯣꯏꯅ, "ꯏꯇꯥꯎ, ꯍꯧꯈꯤꯕ ꯊꯧꯗꯣꯛꯁꯤꯡꯗꯨ ꯀꯥꯎꯅꯔꯁꯤ꯫ ꯍꯧꯖꯤꯛꯇꯤ ꯑꯩꯈꯣꯏ ꯉꯥꯏꯁꯦꯟ ꯑꯣꯏꯔꯕꯅꯤꯅ ꯀꯥꯎꯔꯦꯟ ꯁꯟ ꯆꯥꯔ ꯑꯅꯤ ꯑꯩꯅ ꯏꯇꯥꯎꯗ ꯈꯨꯗꯣꯜ ꯇꯝꯂꯗꯕꯅꯤ꯫" ꯅꯤꯡꯊꯧ ꯌꯥꯏꯃꯗꯨ ꯅꯤꯡꯊꯧ ꯂꯨꯈꯣꯏꯗ ꯀꯣꯜꯂꯒ ꯅꯣꯛꯏ꯫ ꯁꯟ ꯑꯃꯒꯤ ꯍꯥꯛꯇꯛꯇ ꯔꯥꯖꯀꯨꯃꯥꯔꯤ ꯑꯃ ꯐꯪꯈ꯭ꯔꯕ ꯄꯥꯔꯤ ꯑꯃꯗꯤ ꯅꯤꯡꯊꯧ ꯑꯣꯏꯒꯗꯕꯒꯤ ꯉꯥꯏꯗꯨꯅ ꯂꯩꯔꯤꯕ ꯄꯥꯔꯤ ꯃꯥꯒꯤ ꯑꯄꯥꯝꯕ ꯅꯨꯄꯤ ꯐꯪꯈ꯭ꯔꯦ꯫ ꯔꯥꯖꯀꯨꯃꯥꯔꯤꯁꯨ ꯄꯥꯔꯤ ꯐꯪꯖꯔꯦ꯫ ꯑꯗꯨꯒ ꯁꯟ ꯑꯃꯒꯤ ꯍꯥꯛꯇꯛꯇ ꯌꯦꯛꯅꯕꯒꯨꯝ ꯂꯩꯔꯝꯕ ꯂꯩꯕꯥꯛ ꯑꯅꯤ ꯉꯁꯤꯗꯤ ꯉꯥꯏꯁꯦꯟ ꯑꯣꯏꯃꯤꯟꯅꯗꯨꯅ ꯄꯨꯀꯩ ꯂꯪꯒꯩ ꯐꯥꯎꯕ ꯅꯤꯡꯊꯧ ꯂꯩꯕꯥꯛ ꯑꯃꯃꯝ ꯑꯣꯏꯃꯤꯟꯅꯈꯤꯔꯝꯃꯤ꯫ ꯄꯥꯔꯤꯁꯨ ꯔꯥꯖꯀꯨꯃꯥꯔꯤꯒ ꯍꯦꯛ ꯂꯨꯍꯣꯡꯕꯒ ꯂꯨꯈꯣꯏꯅ ꯄꯥꯔꯤꯗ ꯅꯤꯡꯊꯧ ꯈꯨꯕꯝ ꯁꯤꯟꯅꯈꯤꯔꯝꯃꯤ꯫